ꯃꯈꯣꯏꯅ ꯏꯆꯟꯕꯨ ꯄꯨꯈꯤꯕꯗꯨ ꯏꯅꯥꯎꯕꯅ ꯅꯣꯡꯗꯥꯏꯔꯦꯝꯕꯗ ꯀꯣꯜ ꯇꯧꯔꯒ ꯄꯥꯎ ꯇꯝꯂꯤ꯫ ꯃꯈꯣꯏꯒꯤ ꯇꯨꯡꯗꯁꯨ ꯒꯥꯔꯤ ꯊꯧꯔꯤ ꯏꯟꯅꯗꯨꯅ꯫ ꯏꯅꯥꯎꯕꯅ ꯀꯣꯜ ꯑꯍꯨꯝꯂꯛ ꯇꯧꯕꯅꯤ ꯅꯣꯡꯗꯥꯏꯔꯦꯝꯕꯅ ꯔꯤꯁꯤꯞ ꯇꯧꯔꯛꯂꯤꯕꯗꯣ꯫ ꯄꯥꯎ ꯇꯝꯗ꯭ꯔꯤꯉꯩ ꯏꯅꯥꯎꯕ ꯏꯁꯧ ꯂꯥꯡꯁꯤꯜꯂꯤ꯫ "ꯀꯩꯗꯧ ꯂꯩꯒꯦ? ꯅꯅꯥ ꯄꯪꯕ꯭ꯔꯣ? ꯃꯤꯅ ꯀꯣꯜ ꯇꯧꯔꯗꯤ ꯀꯩꯅꯣ, ꯀꯗꯥꯏꯅꯣ, ꯀꯔꯤꯅꯣ ꯈꯟꯗꯧꯅꯤ꯫ ꯑꯊꯨ ꯑꯀꯥꯏ ꯑꯣꯏꯔꯝꯃꯗꯤ ꯈꯟꯕ ꯌꯥꯗ꯭ꯔꯣ?" "ꯑꯦ, ꯅꯪꯅ ꯇꯧꯔꯛꯄꯕꯨ ꯀꯔꯤ ꯑꯊꯨ ꯑꯀꯥꯏ ꯑꯣꯏꯗꯣꯔꯤꯒꯦ?" ꯊꯋꯥꯏ ꯆꯥꯗ ꯈꯨꯝꯂꯛꯄꯅꯤ ꯅꯣꯡꯗꯥꯏꯔꯦꯝꯕꯅ꯫ ꯏꯅꯥꯎꯕꯗꯨ ꯂꯥꯎꯈꯠꯂꯤ, ꯃꯇꯤꯟ ꯄꯥꯏꯊꯣꯛꯄ ꯃꯈꯩ꯫ "ꯁꯅꯥ ꯏꯕꯨꯡꯉꯣ ꯃꯤꯔꯦꯝ, ꯅꯃꯥꯏꯗꯨꯗ ꯑꯣꯁꯤꯜꯂꯛꯀꯅꯤ꯫ ꯅꯔꯝꯆꯠꯇꯨꯒ ꯍꯥꯏꯔꯗꯤ ꯇꯤꯟꯅꯔꯣꯏꯗꯧꯅꯤ꯫ ꯅꯪꯒꯤ ꯀꯥꯟꯅꯕ ꯂꯧꯔꯝꯗꯥꯏꯗꯗꯤ ꯏꯅꯥꯎꯕ ꯏꯅꯥꯎꯕꯅ ꯈꯥꯡꯉꯝꯃꯣꯏ꯫ ꯅꯁꯥꯒꯤ ꯑꯋꯥꯕꯗꯣ ꯈꯛ ꯑꯋꯥꯕꯅꯤ ꯈꯟꯕ ꯅꯣꯏꯒꯨꯝꯕꯁꯤꯗꯤ ꯇꯤꯟꯅꯕꯤꯅꯕ ꯀꯅꯥꯝ ꯂꯩꯔꯣꯏꯀꯣ꯫" "ꯀꯟꯊꯤ ꯐꯨꯗꯣꯛꯇ꯭ꯔꯁꯨ ꯍꯥꯏꯅꯤꯡꯕꯗꯣ ꯍꯥꯏꯔꯛꯄ ꯌꯥꯅꯤ꯫ ꯑꯩ ꯅꯥꯀꯣꯡ ꯄꯨꯊꯣꯛꯆꯔꯦ꯫ ꯃꯔꯨꯞꯀꯤ ꯇꯧꯕꯤꯃꯜ ꯈꯪꯗꯕ ꯃꯤꯗꯣ ꯑꯃꯨꯛ ꯍꯟꯅ ꯑꯣꯏꯔꯔꯣꯏ꯫" ꯏꯅꯥꯎꯕ ꯇꯞꯊꯔꯛꯏ꯫ ꯃꯤꯠꯇꯨꯁꯨ ꯃꯥꯡꯗ ꯊꯧꯔꯤꯕ ꯒꯥꯔꯤꯗꯨꯗ ꯌꯦꯡꯂꯒ, "ꯅꯣꯏ ꯅꯥꯎꯆꯨꯡꯅ ꯏꯆꯟꯗꯣ ꯒꯥꯔꯤꯗ ꯍꯥꯞꯂꯒ ꯊꯧꯈ꯭ꯔꯦ꯫" "ꯅꯪ ꯀꯩꯗꯧ ꯂꯩꯍꯧꯒꯦ ꯍꯥ? ꯅꯪꯕꯨ ꯃꯥ ꯁꯦꯟꯅꯧꯅ ꯊꯥꯗꯣꯛꯈꯤꯕꯅꯤ꯫ ꯃꯤꯅ ꯄꯨꯈꯤꯕꯗꯣ ꯌꯦꯡꯍꯧ ꯍꯥꯏꯕ꯭ꯔꯣ? ꯄꯥꯎ ꯇꯝꯅꯕ ꯈꯛꯂꯣ ꯑꯩꯅ ꯅꯪ ꯊꯝꯃꯤꯁꯤꯕꯣ?" ꯏꯅꯥꯎꯕꯗꯣ ꯆꯤꯟ ꯊꯤꯔꯛꯏ꯫ "ꯋꯤꯊꯤꯁꯤꯗꯤ! ꯃꯤꯅ ꯉꯥꯡꯕ ꯇꯥꯗꯦ꯫ ꯅꯪ ꯂꯥꯛꯑꯣ, ꯂꯣꯀꯦꯁꯟ ꯊꯥꯔꯛꯀꯦ꯫ ꯃꯑꯣꯡ ꯑꯃꯅꯤ ꯉꯁꯤꯒꯤ ꯃꯇꯧꯁꯦ꯫ ꯅꯍꯥꯟꯈꯩꯒ ꯃꯥꯟꯅꯗꯦ꯫ ꯑꯩꯅ ꯆꯪꯁꯤꯟꯕ ꯅꯨꯡꯉꯥꯏꯔꯣꯏ, ꯂꯥꯞꯅ ꯁꯦꯟꯅꯔꯝꯒꯦ꯫ ꯑꯩꯅ ꯍꯥꯏꯅꯤꯡꯉꯤꯁꯦ ꯋꯥꯈꯜ ꯇꯥꯏꯀꯣ ꯅꯪ? ꯂꯣꯀꯦꯁꯟ ꯉꯥꯏꯔꯦ꯫" ꯀꯣꯜ ꯀꯛꯏ ꯅꯣꯡꯗꯥꯏꯔꯦꯝꯕꯗꯣ ML ꯁꯥꯟꯅꯕꯗꯣ ꯈꯨꯗꯛꯇ ꯍꯟꯗꯣꯛꯏ꯫ ꯋꯥꯆꯞ ꯆꯪꯂꯒ ꯐꯨꯛ ꯍꯧꯒꯠꯇꯨꯅ ꯆꯦꯟꯊꯣꯔꯛꯏ꯫ ꯏꯅꯥꯎꯕꯅ ꯊꯥꯔꯛꯂꯤꯕ ꯂꯣꯀꯦꯁꯟꯗꯨ ꯌꯦꯡꯂꯒ ꯒꯥꯔꯤ ꯊꯧꯗꯣꯔꯛꯏ꯫ ꯅꯣꯡꯗꯥꯏꯔꯦꯝꯕꯕꯨ ꯌꯦꯡꯍꯧꯔꯤꯕ ꯇꯌꯥꯜ ꯀꯣꯐꯤ ꯊꯛꯇꯨꯅ ꯏꯅꯥꯎꯕꯗ ꯀꯣꯜ ꯇꯧꯏ꯫ "ꯍꯜꯂꯣ, ꯀꯗꯥꯏ ꯂꯩꯒꯦ? ꯑꯩꯈꯣꯏ ꯁꯅꯥ ꯏꯕꯨꯡꯉꯣꯁꯤꯅ ꯅꯣꯡꯂꯩ ꯅꯨꯡꯁꯤꯠꯀꯤ ꯁꯛꯇꯝ ꯂꯥꯡꯈ꯭ꯔꯤꯁꯦ ꯅꯪꯒ ꯄꯨꯟꯗꯣꯏꯔꯣ?" ꯏꯅꯥꯎꯕꯗꯨ ꯅꯣꯛꯈ꯭ꯔꯦꯝ ꯍꯥꯏꯒꯦꯝꯅꯔꯒ, "ꯍꯣ, ꯑꯩꯅ ꯁꯤꯠꯍꯟꯕ ꯅꯣꯡꯂꯩ ꯅꯨꯡꯁꯤꯠꯅꯤ꯫ ꯁꯔꯣꯏ ꯉꯥꯔꯣꯏꯅ ꯁꯤꯖ ꯆꯦꯜꯂꯒ ꯄꯨꯈ꯭ꯔꯦ꯫ ꯏꯔꯥꯠ ꯆꯕꯥꯟ ꯃꯊꯧ ꯇꯥꯔꯦ꯫ ꯃꯥꯏꯕ ꯃꯆꯥ ꯑꯩꯅ ꯆꯕꯥꯟ ꯊꯥꯗꯣꯛꯄ ꯍꯩꯇ꯭ꯔꯦ꯫ ꯁꯤꯖꯒꯤ ꯃꯄꯨ ꯑꯣꯏꯔꯤꯕ ꯑꯩꯈꯣꯏ ꯁꯅꯥ ꯏꯕꯨꯡꯉꯣꯗꯣ ꯑꯩꯅ ꯀꯧꯖꯕꯅꯤ꯫" "ꯀꯔꯝꯕ ꯁꯔꯣꯏ ꯉꯥꯔꯣꯏꯅꯣ? ꯄꯋꯥꯔ ꯂꯩꯈ꯭ꯔꯦꯗ꯫ ꯁꯤꯖ ꯁꯣꯛꯄꯗ ꯃꯅꯤꯄꯨꯔꯗ ꯑꯥꯔꯀ꯭ꯋꯦꯛ ꯊꯣꯛꯍꯟꯕ ꯉꯝꯗꯧꯕ ꯀꯩꯖꯥꯎꯔꯦꯝꯕ ꯂꯩꯔꯤ ꯈꯪꯗꯕ ꯑꯣꯏꯔꯦ꯫" "ꯀꯅꯥ ꯑꯣꯏꯔꯨꯅꯤ? ꯂꯦꯝꯗꯤ ꯂꯦꯝꯗꯅ ꯂꯦꯝꯕ ꯁꯥꯕ ꯅꯥꯎꯖꯤꯡꯂꯦꯟꯅꯤꯗꯅ꯫" ꯇꯌꯥꯜꯗꯨ ꯃꯆꯤꯟ ꯆꯤꯡꯂꯞ ꯅꯣꯛꯏ꯫ "ꯑꯣꯍꯣ, ꯉꯁꯤꯗꯤ ꯃꯥꯒꯤ ꯅꯨꯃꯤꯠ ꯁꯨꯔꯕ꯫ ꯈꯔ ꯐꯨꯍꯜꯂꯣ, ꯈꯥꯝꯃꯨꯅꯨꯀꯣ꯫ ꯀꯩꯖꯥꯎꯔꯦꯝꯕꯅ ꯃꯉꯛ ꯁꯝꯗ ꯂꯥꯛꯄꯗꯣ ꯅꯃꯤꯠ ꯄꯦꯟꯅ ꯌꯦꯡꯖꯔꯣ꯫" ꯅꯣꯛꯂꯛꯏ ꯏꯅꯥꯎꯕꯗꯣ꯫ ꯏꯆꯟ ꯁꯤꯖꯒꯤꯗꯃꯛ ꯀꯩꯖꯥꯎꯔꯦꯝꯕ ꯑꯣꯏꯕꯁꯨ ꯉꯝꯕ, ꯅꯣꯡꯁꯥꯔꯦꯝꯕ ꯑꯣꯏꯕꯁꯨ ꯉꯝꯕ, ꯊꯋꯥꯏ ꯂꯥꯛꯄ ꯑꯣꯏꯕꯁꯨ ꯉꯝꯕ, ꯅꯨꯡꯁꯤꯔꯦꯝꯕ ꯑꯣꯏꯕꯁꯨ ꯉꯝꯕ, ꯁꯥꯊꯤꯔꯦꯝꯕ ꯑꯣꯏꯕꯁꯨ ꯉꯝꯕ, ꯇꯝꯊꯤꯔꯦꯝꯕ ꯑꯣꯏꯕꯁꯨ ꯉꯝꯕ ꯌꯥꯃꯨꯡ ꯅꯣꯡꯗꯥꯏꯔꯦꯝꯕ ꯂꯩꯔꯤ ꯈꯪꯗ꯭ꯔꯕ ꯌꯥꯎꯔꯤ, ꯉꯁꯤ ꯈꯪꯖꯔꯁꯅꯨ꯫ ꯃꯥꯕꯨ ꯈꯥꯝꯒꯅꯨ꯫ ꯀꯩꯗꯧ ꯈꯥꯝꯗꯧꯔꯤ? ꯐꯨꯍꯟꯒꯦ ꯍꯥꯏꯗꯨꯅꯕꯨ ꯀꯧꯔꯤꯕꯅꯤ꯫ ꯅꯠꯇ꯭ꯔꯗꯕꯨ ꯑꯩꯅ ꯊꯣꯛꯄ ꯇꯧꯈꯤꯔꯣꯏꯗ꯭ꯔꯣ? ꯐꯨꯔꯝꯗꯥꯏꯗ ꯚꯤꯗꯤꯑꯣ ꯀꯣꯜ ꯇꯧꯔꯛꯀꯦ꯫ ꯐꯤꯂꯝꯒꯤ ꯄ꯭ꯔꯤꯃꯤꯌꯔ ꯁꯣ ꯌꯦꯡꯅꯕ ꯔꯦꯗꯤ ꯂꯩꯔꯝꯃꯨ꯫ ꯏꯅꯥꯎꯕꯒꯤ ꯋꯥꯇꯥꯁꯤꯗ ꯇꯌꯥꯜ ꯆꯤꯝꯕꯥꯜ ꯆꯤꯡꯂꯒ ꯅꯣꯛꯆꯩ꯫ ꯀꯣꯐꯤꯗꯨ ꯃꯆꯤꯟ ꯄꯦꯟꯅ ꯁꯥꯡꯅ ꯆꯤꯡꯗꯨꯅ ꯊꯛꯏ꯫ ꯅꯥꯎꯖꯤꯡꯂꯦꯟ ꯒꯥꯔꯤ ꯊꯧꯔꯤꯕꯒꯤ ꯈꯣꯟꯖꯦꯜꯗꯣ ꯈꯪꯌꯥꯡ ꯌꯥꯡꯈꯠꯂꯛꯏ꯫ ꯃꯅꯤꯡꯗ ꯏꯅꯥꯎꯕ ꯏꯟꯅꯔꯛꯄꯗꯣ ꯈꯪꯂꯤꯕꯅꯤ, ꯊꯋꯥ ꯁꯥꯗ ꯅꯣꯛꯐꯦꯠ ꯇꯧꯏ꯫ ꯂꯝꯗꯣꯡ ꯑꯍꯨꯝ ꯐꯥꯡꯕ ꯑꯃꯗ ꯅꯥꯎꯖꯤꯡꯂꯦꯟꯒꯤ ꯒꯥꯔꯤ ꯂꯥꯟꯊꯣꯛꯈꯤꯕꯒ ꯏꯅꯥꯎꯕꯒꯤ ꯒꯥꯔꯤꯗꯣ ꯊꯠꯇꯨꯅ ꯊꯝꯍꯧꯔꯦ꯫ ꯁꯥꯏꯠ ꯒ꯭ꯂꯥꯁꯇꯒꯤ ꯇꯧꯔꯤꯕ ꯄꯨꯝꯕ ꯎꯔꯤꯕ ꯅꯥꯎꯖꯤꯡꯂꯦꯟ ꯃꯕꯨꯛꯇ ꯅꯣꯛꯆꯩ꯫ ꯃꯥꯅ ꯊꯥꯗꯣꯛꯄ ꯃꯤꯅ ꯇꯧꯔꯤꯕꯅꯤ ꯊꯕꯛꯇꯣ꯫ ꯅꯥꯎꯖꯤꯡꯂꯦꯟꯒꯤ ꯃꯇꯧꯗ ꯏꯆꯟ ꯆꯤꯡꯅꯕ ꯄꯣꯛꯏ꯫ ꯃꯥꯅ ꯄꯥꯝꯗꯕ ꯊꯕꯛ ꯇꯧꯔꯛꯄꯒꯤ ꯃꯃꯤ ꯇꯥꯔꯛꯄꯗ ꯋꯥꯍꯪ ꯍꯪꯕ ꯍꯧꯔꯛꯏ꯫ "ꯑꯩꯕꯨ ꯄꯨꯔꯤꯁꯦ ꯀꯗꯥꯏꯗꯅꯣ?" ꯄꯥꯎꯈꯨꯝ ꯄꯤꯔꯛꯇꯦ ꯅꯥꯎꯖꯤꯡꯂꯦꯟ꯫ ꯏꯆꯟꯅ, "ꯀꯗꯥꯏꯗꯅꯣ ꯑꯩꯕꯨ ꯄꯨꯔꯤꯁꯦ? ꯑꯩꯒꯤ ꯋꯥꯍꯪꯒꯤ ꯄꯥꯎꯈꯨꯝ ꯄꯤꯔꯛꯑꯣ, ꯃꯆꯥ ꯏꯕꯨꯡꯉꯣ꯫" "ꯅꯪꯕꯨ ꯑꯩꯅ ꯄꯨꯅꯤꯡꯕ ꯃꯐꯝꯗ ꯄꯨꯗꯨꯅ ꯆꯠꯀꯅꯤ꯫" "ꯒꯥꯔꯤ ꯈꯥꯝꯃꯣ꯫" "ꯄꯟꯊꯨꯡꯐꯝ ꯌꯧꯗ꯭ꯔꯤꯕꯣ ꯈꯥꯝꯃꯣꯏ꯫" ꯏꯆꯟ ꯅꯥꯎꯖꯤꯡꯂꯦꯟꯕꯨ ꯁꯥꯎꯅ ꯌꯦꯡꯂꯤ꯫ ꯅꯨꯄꯤ ꯃꯥꯅ ꯌꯦꯡꯖꯔꯕꯁꯨ ꯅꯥꯎꯖꯤꯡꯂꯦꯟꯅ ꯀꯩꯁꯨ ꯅꯥꯆꯨꯡꯂꯨꯗ ꯒꯥꯔꯤ ꯊꯧꯔꯤ꯫ ꯁꯤꯇꯤꯗꯒꯤ ꯊꯥꯞꯅ ꯂꯩꯕ ꯑꯔꯣꯟꯕ ꯃꯐꯝ ꯑꯃꯗ ꯏꯆꯟꯕꯨ ꯄꯨꯁꯤꯜꯂꯛꯂꯦ꯫ ꯒꯥꯔꯤ ꯈꯥꯝꯗꯨꯅ ꯀꯨꯝꯊꯔꯛꯏ꯫ ꯏꯆꯟꯗꯨ ꯁꯥꯎꯅ ꯉꯥꯡꯂꯛꯏ, "ꯑꯩꯕꯨ ꯃꯐꯝꯁꯤꯗ ꯄꯨꯔꯛꯄꯒꯤ ꯃꯔꯝ ꯑꯩꯉꯣꯟꯗ ꯈꯪꯍꯜꯂꯨ꯫" "ꯃꯔꯝ ꯈꯪꯂꯛꯀꯅꯤ ꯊꯣꯛꯂꯤꯕ ꯅꯨꯃꯤꯠꯁꯤꯅ ꯇꯥꯈꯤꯕꯗ꯫" "ꯅꯨꯃꯤꯠ ꯇꯥꯕ ꯍꯥꯏꯕꯗꯤ?" ꯅꯥꯎꯖꯤꯡꯂꯦꯟ ꯄꯤꯈꯥꯎ ꯍꯨꯝꯂꯒ ꯏꯆꯟꯒꯤ ꯅꯥꯛꯇ ꯆꯪꯁꯤꯜꯂꯛꯏ꯫ ꯍꯩꯅꯗꯕ ꯃꯤꯠꯌꯦꯡꯅ ꯌꯦꯡꯂꯛꯏ꯫ "ꯉꯁꯤ ꯃꯐꯝꯁꯤꯗ ꯑꯩꯈꯣꯏ ꯑꯅꯤ ꯑꯍꯤꯡ ꯂꯦꯟꯃꯤꯟꯅꯒꯅꯤ꯫ ꯍꯌꯦꯡ ꯀꯣꯅꯨꯡꯗ ꯍꯟꯕ, ꯑꯗꯨꯗꯒꯤ ꯅꯪꯕꯨ ꯑꯩꯒꯤ ꯑꯣꯏꯕ꯫" "ꯅꯥꯎꯖꯤꯡꯂꯦꯟ!" ꯃꯤꯡ ꯀꯧꯗꯨꯅ ꯂꯥꯎꯈꯠꯂꯤ ꯏꯆꯟꯗꯣ꯫ ꯅꯥꯎꯖꯤꯡꯂꯦꯟ ꯄꯤꯁꯨꯝ ꯅꯥꯝꯃ ꯏꯟꯈꯠꯂꯒ, "ꯌꯥꯝꯕꯨꯡꯍꯜ ꯀꯧ꯫ ꯑꯩꯁꯦ ꯅꯪꯒꯤ ꯌꯥꯝꯕꯨꯡꯍꯜꯅꯤ꯫ ꯑꯗꯨꯒ ꯅꯪꯅ ꯑꯩꯒꯤ ꯁꯤꯖ꯫" "ꯅꯃꯪꯗꯁꯨ ꯃꯪꯂꯨꯅꯨ꯫ ꯑꯩꯕꯨ ꯅꯪꯒꯤ ꯑꯣꯏꯕꯗꯤ ꯃꯄꯣꯛ ꯃꯄꯣꯛ ꯈꯨꯗꯤꯡꯗꯁꯨ ꯑꯣꯏꯊꯣꯛꯂꯣꯏ꯫" "ꯃꯄꯣꯛ ꯃꯄꯣꯛ ꯈꯨꯗꯤꯡꯗ ꯑꯣꯏꯊꯣꯛꯇ꯭ꯔꯕꯁꯨ ꯍꯟꯗꯛ ꯃꯄꯣꯛꯁꯤꯒꯤꯗꯤ ꯅꯪꯕꯨ ꯑꯩꯒꯤ ꯑꯣꯏꯒꯅꯤ꯫ ꯑꯇꯣꯞꯄ ꯃꯄꯣꯛ ꯑꯃꯒꯤ ꯈꯜꯂꯨꯕꯁꯨ ꯇꯧꯔꯣꯏ꯫ ꯃꯐꯝꯁꯤꯗ ꯅꯪꯕꯨ ꯀꯟꯕ ꯉꯝꯕ ꯀꯅꯥꯁꯨ ꯂꯥꯛꯄ ꯉꯝꯂꯣꯏ꯫" ꯏꯆꯟꯗꯨ ꯃꯤꯠ ꯈꯥꯔꯛꯏ꯫ ꯑꯩꯒꯤ ꯌꯥꯝꯕꯨꯡꯅ ꯑꯩꯕꯨ ꯀꯟꯕ ꯂꯥꯛꯀꯅꯤ꯫ ꯑꯩꯒꯤꯗꯃꯛ ꯌꯧꯅꯤꯡꯕ ꯃꯐꯝꯗ ꯌꯧꯔꯛꯄ ꯉꯝꯕ ꯑꯩꯒꯤ ꯌꯥꯝꯕꯨꯡ ꯂꯩꯔꯤ꯫ ꯑꯩꯒꯤꯗꯃꯛ ꯁꯅꯥ ꯂꯩꯕꯥꯛꯁꯤꯕꯨ ꯃꯥꯡꯍꯟꯕ ꯉꯝꯕ ꯑꯩꯒꯤ ꯌꯥꯝꯕꯨꯡ ꯂꯩꯔꯤ꯫ ꯃꯐꯝꯁꯤꯗ ꯑꯩꯒꯤ ꯌꯥꯝꯕꯨꯡꯅ ꯑꯩꯕꯨ ꯀꯟꯕ ꯂꯥꯛꯀꯅꯤ꯫ ꯃꯍꯥꯛ ꯌꯧꯔꯛꯇ꯭ꯔꯤꯉꯩ ꯅꯊ꯭ꯋꯥꯏ ꯍꯤꯡꯅꯕ ꯆꯦꯜꯍꯧꯔꯣ꯫" "ꯅꯪꯒꯤ ꯌꯥꯝꯕꯨꯡ ꯂꯥꯛꯀꯅꯤ꯫ ꯃꯍꯥꯛ ꯂꯥꯛꯂꯕꯁꯨ ꯅꯪꯕꯨ ꯀꯟꯕꯗꯤ ꯉꯝꯂꯣꯏ꯫ ꯅꯝꯍꯥꯗꯨꯅ ꯅꯪꯕꯨ ꯑꯩꯒꯤ ꯑꯣꯏꯕꯁꯨ ꯄꯥꯝꯗꯦ꯫ ꯑꯗꯨꯅ ꯅꯁꯥ ꯅꯌꯥꯅ ꯑꯩꯉꯣꯟꯗ ꯆꯪꯖꯧ꯫ ꯃꯗꯨꯅ ꯅꯪꯒꯤ ꯑꯐꯕ ꯑꯣꯏꯒꯅꯤ, ꯅꯍꯥꯛꯀꯤ꯫" "ꯑꯩꯅ ꯅꯪꯉꯣꯟꯗ ꯆꯪꯖꯕ? ꯅꯄꯨꯟꯁꯤꯗꯁꯨ ꯈꯜꯂꯨꯅꯨ꯫ ꯑꯩꯒꯤ ꯄꯨꯟꯁꯤꯗꯤ ꯑꯩꯒꯤ ꯌꯥꯝꯕꯨꯡꯒꯤꯅꯤ, ꯀꯅꯥꯒꯤꯁꯨ ꯑꯣꯏꯍꯜꯂꯣꯏ꯫ ꯑꯩꯒꯤ ꯌꯥꯝꯕꯨꯡꯅ ꯅꯣꯡꯁꯥꯒꯤ ꯁꯛꯂꯣꯟ ꯂꯧꯗꯨꯅ ꯂꯥꯛꯇ꯭ꯔꯤꯉꯩ ꯏꯐꯝꯗ ꯆꯪꯖꯧ, ꯅꯊ꯭ꯋꯥꯏ ꯀꯟꯕꯤꯒꯦ꯫ ꯅꯠꯇ꯭ꯔꯕꯗꯤ ꯅꯪꯕꯨ ꯊꯋꯥꯏ ꯂꯧꯍꯟꯒꯅꯤ꯫ ꯅꯪꯒꯤ ꯍꯤꯡꯕ ꯁꯤꯕ ꯅꯕꯦꯝꯃ ꯑꯩꯒꯤ ꯈꯨꯠꯇ ꯂꯩꯔꯕꯅꯤ꯫ ꯑꯩꯒꯤ ꯅꯥꯛꯇ ꯆꯪꯁꯤꯜꯂꯛꯇ꯭ꯔꯤꯉꯩ ꯅꯕꯨꯡꯉꯣ ꯃꯍꯥꯛꯅ ꯇꯝꯊꯤꯕ ꯁꯛꯂꯣꯟ ꯂꯧꯗꯨꯅ ꯂꯥꯛꯀꯅꯤ ꯍꯥꯏꯕꯤꯍꯧꯔꯤꯁꯤꯅꯤ꯫" ꯅꯥꯎꯖꯪꯂꯦꯟ ꯏꯆꯟꯒꯤ ꯋꯥꯗꯨꯗ ꯍꯦꯟꯅ ꯀꯔꯦꯝꯅꯔꯛꯏ꯫ "ꯃꯍꯥꯒꯨꯝꯕ ꯉꯔꯥꯡꯒꯤ ꯉꯥꯈꯥꯗꯨꯅ ꯑꯩꯉꯣꯟꯗ ꯀꯩꯗꯧꯖꯔꯨꯅꯤ?" ꯏꯆꯟꯅ ꯈꯨꯠꯇ ꯄꯥꯏꯔꯤꯕ ꯃꯣꯕꯥꯏꯜ ꯊꯥꯡꯒꯠꯂꯒ ꯂꯥꯛꯂꯤꯕ ꯀꯣꯜꯗꯣ ꯑꯣꯛꯅꯕ ꯍꯣꯠꯅꯔꯛꯏ꯫ ꯅꯥꯎꯖꯪꯂꯦꯟꯅ ꯃꯣꯕꯥꯏꯜ ꯃꯨꯟꯅꯕ ꯍꯣꯠꯅꯔꯛꯏ꯫ ꯏꯆꯟꯅ ꯅꯥꯎꯖꯪꯂꯦꯟꯒꯤ ꯈꯖꯥꯏꯗ ꯈꯨꯄꯥꯛꯅ ꯁꯥꯐꯨ ꯀꯟꯅ ꯊꯥꯖꯤꯟꯈꯤ꯫ "ꯈꯪꯕ꯭ꯔꯥ, ꯂꯝꯆꯠ ꯅꯥꯏꯗꯕ, ꯅꯪꯒꯨꯝꯕꯅ ꯂꯥꯛꯆꯕ ꯉꯝꯒꯅꯤ ꯈꯟꯕ꯭ꯔꯥ? ꯄꯦꯠ ꯂꯥꯎꯕꯤ ꯅꯨꯄꯤ ꯅꯪꯅꯁꯨ ꯑꯩꯒꯤ ꯈꯖꯥꯏꯗ ꯈꯨꯠ ꯊꯥꯕ꯫ ꯏꯃꯥꯅ ꯄꯣꯛꯄꯗꯩ ꯅꯨꯄꯤ ꯑꯃꯇꯅ ꯁꯣꯛꯂꯛꯇ꯭ꯔꯤꯕ ꯈꯖꯥꯏꯅꯤ꯫ ꯉꯁꯤꯗꯤ ꯅꯪꯅ ꯁꯣꯛꯏ꯫ ꯅꯪꯕꯨ ꯑꯩꯒꯤ ꯑꯣꯏꯗꯅ ꯇꯣꯛꯂꯣꯏ꯫" ꯈꯖꯥꯏꯗꯨ ꯅꯥꯜꯂꯒ ꯍꯥꯏꯔꯛꯄꯅꯤ꯫ ꯏꯆꯟꯒꯤ ꯃꯣꯕꯥꯏꯜꯗꯣ ꯃꯨꯜꯂꯒ ꯂꯩꯃꯥꯏꯗ ꯊꯥꯗꯩ꯫ ꯈꯨꯗꯥꯡ ꯄꯥꯏꯗꯨꯅ ꯆꯤꯡꯕ ꯍꯧꯔꯛꯏ꯫ ꯃꯨꯛꯇꯨꯅ ꯅꯥꯟꯊꯣꯛꯅꯕ ꯍꯣꯠꯅꯔꯛꯏ꯫ ꯃꯈꯣꯏꯅꯤꯅ ꯂꯥꯛꯅ ꯐꯥꯅ ꯇꯧꯔꯤꯉꯩ ꯅꯣꯡꯗꯥꯏꯔꯦꯝꯕꯗꯣ ꯃꯐꯝꯗꯨꯗ ꯌꯧꯁꯤꯜꯂꯛꯂꯦ꯫ ꯑꯀꯟꯕ ꯁꯥꯍꯨꯝꯗ ꯒꯥꯔꯤꯗꯒꯤ ꯆꯣꯡꯊꯔꯛꯇꯨꯅ ꯅꯥꯎꯖꯪꯂꯦꯟ ꯇꯝꯅ ꯄꯥꯏꯁꯤꯜꯂꯛꯂꯦ꯫ ꯏꯆꯟꯒꯤ ꯈꯨꯗꯥꯡ ꯄꯥꯏꯔꯤꯕ ꯅꯥꯎꯖꯪꯂꯦꯟꯒꯤ ꯈꯨꯠꯇꯨ ꯐꯣꯏꯗꯠꯂꯒ ꯃꯊꯕꯥꯛꯇ ꯈꯪꯀꯥꯎ ꯀꯥꯎꯁꯤꯟꯈꯤ꯫ ꯂꯣꯡꯅ ꯍꯥꯏꯊꯈꯤ ꯅꯥꯎꯖꯪꯂꯦꯟ꯫ ꯅꯣꯡꯗꯥꯏꯔꯦꯝꯕꯅ ꯏꯆꯟꯕꯨ ꯃꯥꯒꯤ ꯇꯨꯡꯗ ꯏꯟꯊꯗꯨꯅ ꯊꯝꯂꯛꯏ꯫ ꯇꯨꯡ ꯍꯟꯅ ꯌꯦꯡꯗꯨꯅꯁꯨ ꯍꯪꯂꯛꯏ, "ꯅꯪ ꯀꯩꯁꯨ ꯇꯧꯗ꯭ꯔꯦꯀꯣ?" "ꯎꯝ꯫" ꯁꯣꯔ ꯑꯃꯨꯛꯇꯪ ꯍꯣꯟꯗꯣꯛꯏ ꯅꯣꯡꯗꯥꯏ꯫ ꯏꯅꯥꯎꯕꯒ ꯇꯌꯥꯜꯒ ꯍꯥꯏꯈꯤꯕꯗꯨꯃꯛ ꯇꯧꯔꯛꯏ꯫ ꯅꯥꯎꯖꯪꯂꯦꯟꯕꯨ ꯃꯊꯛꯀꯤ ꯑꯍꯜꯅ ꯌꯦꯡꯗ ꯈꯨꯠ ꯊꯥꯗꯨꯅ ꯌꯦꯛꯅꯕꯒꯨꯝ ꯐꯨꯅꯔꯛꯂꯦ꯫ ꯃꯆꯤꯟ ꯃꯅꯥꯎꯅ ꯐꯨꯅꯔꯤꯕꯗꯨ ꯂꯥꯞꯇꯛ ꯏꯅꯥꯎꯕꯅ ꯌꯦꯡꯂꯤ꯫ ꯇꯌꯥꯜꯗꯁꯨ ꯚꯤꯗꯤꯑꯣ ꯀꯣꯜ ꯇꯧꯔꯒ ꯌꯦꯡꯍꯜꯂꯤ꯫ ꯇꯌꯥꯜꯅ ꯊꯋꯥꯏ ꯏꯁꯥ ꯁꯥꯗꯅ, "ꯕꯦꯁꯟꯗꯧꯅ ꯊꯤꯠꯄꯤꯈ꯭ꯔꯅꯤ꯫ ꯕꯣꯔꯥ ꯍꯧꯕ ꯌꯥꯔꯅꯤ꯫ ꯏꯆꯟꯒꯤ ꯈꯨꯗꯥꯡ ꯄꯥꯏꯈꯤꯕ ꯈꯨꯠꯁꯥ ꯃꯉꯥꯗꯣ ꯃꯐꯣꯜ ꯇꯥꯔꯅꯤ꯫" ꯃꯥꯅ ꯍꯥꯏꯕꯁꯤꯃꯛ ꯅꯣꯡꯗꯥꯏꯔꯦꯝꯕꯅ ꯇꯧꯔꯛꯏ꯫ ꯅꯥꯎꯖꯂꯦꯟꯒꯤ ꯈꯨꯠꯁꯥ ꯃꯉꯥꯗꯨ ꯂꯩꯊꯣꯛꯈ꯭ꯔꯦ꯫ ꯂꯩꯊꯦꯛꯄꯗꯨꯅ ꯄꯦꯟꯗ꯭ꯔꯗꯨꯅ ꯈꯣꯡꯄꯥꯛꯅ ꯍꯟꯖꯤꯟ ꯍꯟꯖꯤꯟ ꯅꯦꯠꯊꯠꯂꯦ꯫ ꯂꯩꯃꯥꯏꯗ ꯇꯨꯔꯦ ꯅꯥꯎꯖꯤꯡꯂꯦꯟ꯫ ꯅꯣꯡꯗꯥꯏꯔꯦꯝꯕꯅ ꯐꯝꯊꯔꯒ ꯃꯤꯅꯨꯡꯁꯤ ꯑꯃꯠꯇ ꯊꯝꯗ ꯍꯥꯏꯔꯛꯏ, "ꯑꯩꯒꯤ ꯃꯥꯡꯗ ꯀꯩꯁꯨ ꯂꯩꯇꯕ ꯄꯦꯠ ꯂꯥꯎꯕ ꯅꯪꯒꯨꯝꯕꯅ ꯑꯩꯒꯤ ꯁꯤꯖꯒꯤ ꯈꯨꯗꯥꯡ ꯄꯥꯏꯕ ꯀꯔꯤ ꯅꯇꯤꯛ ꯂꯩꯕꯒꯤꯅꯣ? ꯈꯨꯗꯛꯁꯤꯗ ꯅꯊ꯭ꯋꯥꯏ ꯂꯧꯗꯨꯅ ꯍꯥꯠꯄꯁꯨ ꯉꯝꯃꯤ, ꯑꯗꯨꯕꯨ ꯅꯪꯕꯨ ꯍꯥꯠꯄꯤꯔꯣꯏ꯫ ꯋꯥꯔꯛꯄ ꯉꯝꯗꯕ ꯅꯔꯝꯆꯠꯇꯨ ꯁꯦꯝꯗꯣꯛꯅꯕ ꯃꯇꯝ ꯄꯤꯕꯤꯔꯕꯅꯤ꯫ ꯀꯔꯤꯒꯨꯝꯕ ꯃꯈꯥ ꯇꯥꯅ ꯑꯩꯒꯤ ꯊꯋꯥꯏꯕꯨ ꯁꯣꯛꯀꯦ ꯍꯣꯠꯅꯔꯛꯂꯕ, ꯅꯣꯡꯗꯥꯏꯔꯦꯝꯕꯕꯨ ꯃꯥꯏꯊꯤꯕ ꯄꯤꯅꯕ ꯍꯥꯟꯅ ꯍꯣꯠꯅꯈꯣ꯫ ꯅꯔꯤꯜ ꯌꯥꯎꯗꯕ ꯅꯣꯏꯒ ꯂꯝꯕꯥꯅꯕ ꯄꯥꯝꯗꯦ꯫ ꯏꯌꯥꯝꯕ ꯑꯣꯏꯔꯕꯁꯨ ꯅꯪꯅ ꯃꯥꯕꯨ ꯃꯤꯇꯥꯈꯤꯕ ꯅꯨꯃꯤꯠꯇꯒꯤ ꯑꯩꯒꯤ ꯊꯃꯣꯏꯗ ꯌꯦꯛꯈ꯭ꯔꯕꯅꯤ ꯅꯪ꯫ ꯃꯉꯣꯟꯗ ꯌꯦꯡꯂꯤꯕ ꯃꯃꯤꯠ ꯑꯗꯨ ꯀꯣꯊꯣꯛꯂꯒ ꯂꯪꯖꯥꯎ ꯀ꯭ꯋꯥꯛꯇ ꯄꯤꯖꯒꯦ ꯈꯟꯈ꯭ꯔꯕꯅꯤ꯫ ꯑꯗꯨꯕꯨ ꯏꯄꯥ ꯑꯃꯠꯇꯅ ꯄꯣꯛꯄ ꯏꯆꯤꯜ ꯏꯅꯥꯎꯅꯤ ꯈꯜꯂꯒ ꯅꯪꯕꯨ ꯊꯥꯕꯤꯔꯕꯅꯤ꯫ ꯅꯨꯄꯤ ꯑꯃꯒꯤ ꯍꯥꯛꯇꯛꯇ ꯃꯆꯤꯟ ꯃꯅꯥꯎ ꯏꯈꯦꯡ ꯇꯥꯟꯅꯈꯤꯕꯒꯤ ꯋꯥꯔꯤꯅ ꯁꯅꯥ ꯂꯩꯄꯥꯛ ꯁꯤꯟ ꯊꯨꯡꯍꯟꯕ ꯄꯥꯝꯗꯦ꯫ ꯅꯈꯣꯏꯅ ꯏꯀꯥꯏꯕ ꯈꯪꯗ꯭ꯔꯕꯁꯨ ꯑꯩꯗꯤ ꯏꯀꯥꯏꯕ ꯈꯪꯏ꯫ ꯅꯤꯡꯊꯧ ꯃꯆꯥꯒꯤ ꯑꯣꯛꯇꯕ ꯁꯥꯖꯠ ꯃꯤꯌꯥꯝꯅ ꯍꯥꯏꯅꯔꯤꯕꯗꯨ ꯇꯥꯍꯟꯕ ꯄꯥꯝꯗꯦ꯫ ꯃꯗꯨ ꯈꯪꯅ ꯆꯠꯂꯨ꯫" ꯍꯧꯒꯠꯇꯨꯅ ꯈꯣꯡꯀꯥꯞ ꯑꯃꯅꯤ ꯊꯥꯡꯕ ꯍꯧꯔꯛꯂꯦ꯫ ꯅꯣꯡꯗꯥꯏꯔꯦꯝꯕꯅ ꯊꯤꯅ ꯐꯨꯕꯗꯒꯤ ꯂꯩꯃꯥꯏꯗ ꯑꯣꯟꯗꯨꯅ ꯇꯨꯔꯕ ꯅꯥꯎꯖꯤꯡꯂꯦꯟ ꯁꯤꯡꯅꯗꯨꯅ ꯂꯥꯎꯔꯛꯏ, "ꯑꯩꯅ ꯄꯥꯝꯈ꯭ꯔꯕ ꯄꯣꯠꯁꯛꯅꯤ ꯃꯍꯥꯛ꯫ ꯑꯩꯒꯤ ꯑꯣꯏꯗꯅ ꯈꯛ ꯊꯣꯛꯂꯣꯏ꯫ ꯅꯪꯁꯨ ꯅꯨꯄꯥꯅꯤ꯫ ꯉꯝꯖꯕ ꯄꯥꯡꯒꯜ ꯊꯧꯅꯥ ꯄꯨꯊꯣꯛꯂꯒ ꯉꯁꯤꯒꯨꯝ ꯃꯥꯕꯨ ꯀꯜꯂꯨ꯫ ꯑꯩꯁꯨ ꯅꯨꯄꯥꯅꯤ꯫ ꯉꯝꯖꯕ ꯄꯥꯡꯒꯜ ꯊꯧꯅꯥ ꯄꯨꯊꯣꯛꯂꯒ ꯃꯥꯕꯨ ꯈꯨꯗꯨꯝ ꯆꯟꯅꯕ ꯍꯣꯠꯅꯒꯅꯤ꯫" ꯊꯥꯡꯂꯝꯕ ꯈꯣꯡꯊꯥꯡ ꯆꯞ ꯂꯦꯞꯄꯤ ꯅꯣꯡꯗꯥꯏ ꯍꯟꯊꯔꯨꯔꯕ ꯑꯁꯥꯎꯕꯗꯣ ꯑꯃꯨꯛ ꯀꯥꯡꯂꯛꯂꯒ ꯃꯥꯏ ꯂꯩꯁꯤꯟꯗꯨꯅ ꯅꯥꯎꯖꯤꯡꯂꯦꯟ ꯇꯝꯅ ꯆꯪꯁꯤꯟꯒꯦ ꯍꯣꯠꯅꯔꯛꯄꯗ ꯏꯆꯟꯅ, "ꯌꯥꯝꯕꯨꯡ, ꯀꯣꯅꯨꯡꯗ ꯍꯜꯂꯁꯦ꯫" ꯅꯣꯡꯗꯥꯏꯔꯦꯝꯕꯗꯨ ꯏꯆꯟꯕꯨ ꯌꯦꯡꯂꯛꯏ꯫ ꯅꯨꯄꯤ ꯑꯁꯤꯒꯤ ꯃꯥꯏꯊꯣꯡꯗ ꯑꯀꯤꯕ ꯄꯥꯈꯠꯄꯒꯤ ꯃꯤꯍꯨꯜ ꯂꯣꯏꯅꯔꯝꯕ ꯃꯗꯨ ꯎꯕꯗ ꯑꯁꯥꯎꯕ ꯐꯥꯊꯔꯒ ꯅꯥꯎꯖꯤꯡꯂꯦꯟꯗ ꯋꯥꯍꯩ ꯄꯔꯦꯡ ꯑꯃ ꯍꯥꯏꯔꯛꯏ, "ꯅꯨꯄꯥꯅꯤ, ꯍꯥꯏꯗꯣꯛꯈꯤꯕ ꯋꯥ ꯉꯥꯛꯅ ꯆꯠꯅꯁꯤ꯫ ꯑꯩꯒꯤ ꯈꯨꯠꯇꯒꯤ ꯃꯥꯕꯨ ꯃꯨꯟꯕ ꯉꯝꯂꯕꯗꯤ ꯅꯪꯕꯨ ꯑꯩꯅ ꯁꯅꯥ ꯐꯝꯕꯥꯜꯗ ꯊꯥꯡꯒꯠꯀꯅꯤ꯫ ꯀꯔꯤꯒꯨꯝꯕ ꯉꯝꯗꯕ ꯊꯣꯛꯂꯕ ꯅꯪꯕꯨ ꯍꯤꯡꯅ ꯍꯤꯡꯅ ꯃꯩ ꯊꯥꯗꯨꯅ ꯍꯥꯠꯀꯅꯤ꯫" ꯍꯨꯠ ꯂꯩꯊꯣꯛꯂꯒ ꯏꯆꯟꯕꯨ ꯒꯥꯔꯤꯗ ꯍꯥꯞꯂꯒ ꯍꯜꯂꯛꯂꯦ꯫ ꯋꯥ ꯃꯆꯦꯠ ꯑꯃꯠꯇ ꯉꯥꯡꯅꯗꯦ ꯑꯅꯤꯗꯣ꯫ ꯏꯆꯟꯗꯤ ꯃꯥꯒꯤ ꯌꯥꯝꯕꯨꯡꯕꯨ ꯇꯇꯨ ꯇꯇꯨ ꯑꯗꯨꯃꯛ ꯌꯦꯡꯖꯩ꯫ ꯅꯣꯡꯗꯥꯏꯔꯦꯝꯕꯅ ꯏꯆꯟꯕꯨ ꯃꯍꯥꯛꯅ ꯍꯦꯛ ꯍꯦꯛ ꯂꯥꯛꯄ ꯂꯝꯄꯥꯛꯇꯨꯗ ꯄꯨꯗꯨꯅ ꯂꯥꯛꯂꯦ꯫ ꯑꯅꯤꯗꯨꯅ ꯃꯐꯝꯗꯨ ꯌꯧꯔꯛꯄꯗ ꯃꯇꯨꯡ ꯏꯟꯅꯔꯛꯂꯤꯕ ꯏꯅꯥꯎꯕꯗꯣ ꯇꯌꯥꯜꯒꯤ ꯃꯅꯥꯛꯇ ꯍꯟꯈ꯭ꯔꯦ꯫ ꯁꯥꯎꯒꯠꯈꯤꯕ ꯃꯤꯍꯨꯜꯗꯨ ꯐꯥꯊꯅꯕ ꯍꯣꯠꯅꯕꯗ ꯅꯣꯡꯗꯥꯏꯔꯦꯝꯕꯗꯣ ꯃꯆꯤ ꯂꯦꯡꯗ ꯁ꯭ꯇꯤꯌꯥꯔꯤꯡ ꯋꯤꯜ ꯑꯗꯨꯗ ꯄꯥꯏꯔꯒ ꯐꯝꯂꯒ ꯂꯩ꯫ ꯏꯆꯟꯁꯨ ꯀꯤꯔꯗꯨꯅ ꯋꯥ ꯉꯥꯡꯂꯨꯕꯗ ꯉꯝꯗꯦ, ꯇꯥꯁꯜꯂꯒ ꯐꯝꯂꯤ꯫ ꯅꯣꯡꯗꯥꯏꯔꯦꯝꯕꯗꯨ ꯇꯞꯅ ꯏꯆꯟꯗ ꯑꯣꯟꯁꯤꯜꯂꯛꯂꯒ ꯅꯥꯎꯖꯤꯡꯂꯦꯟꯅ ꯄꯥꯏꯈꯤꯕ ꯈꯨꯗꯥꯡ ꯑꯗꯨ ꯌꯦꯡꯂꯛꯏ꯫ ꯍꯧꯖꯤꯛꯇꯗ ꯈꯝꯕꯜꯂꯛꯏ꯫ ꯒꯥꯔꯤ ꯃꯅꯨꯡꯗ ꯏꯆꯟꯒꯤ ꯈꯨꯠꯇꯣ ꯌꯥꯎꯔꯤꯕ ꯃꯤꯅꯔꯦꯜ ꯕꯣꯇꯜꯒꯤ ꯏꯁꯤꯡꯗꯨꯅ ꯆꯥꯝꯊꯣꯛꯏ꯫ ꯆꯥꯝꯊꯣꯛꯄ ꯂꯣꯏꯔꯕꯗ ꯔꯨꯃꯥꯜ ꯄꯨꯊꯣꯛꯂꯒ ꯀꯪꯅ ꯇꯩꯊꯣꯛꯂꯒ ꯃꯥꯒꯤ ꯈꯨꯠꯅ ꯆꯦꯠꯅ ꯄꯥꯏꯁꯤꯜꯂꯒ ꯃꯁꯥꯗꯣ ꯁꯤꯠꯇ ꯄꯨꯂꯞ ꯉꯥꯊꯗꯨꯅ ꯃꯤꯠ ꯎꯏꯁꯤꯜꯂꯒ ꯂꯩꯈ꯭ꯔꯦ꯫ ꯁꯣꯔꯁꯨ ꯁꯥꯡꯅ ꯁꯥꯡꯅ ꯍꯣꯟꯊꯩ꯫ ꯏꯆꯟꯁꯨ ꯌꯦꯡꯂꯤ꯫ ꯃꯥꯒꯤ ꯌꯥꯝꯕꯨꯡꯕꯨ ꯃꯤꯠ ꯀꯨꯞꯇ ꯌꯦꯡꯂꯤ꯫ ꯅꯣꯡꯗꯥꯏꯔꯦꯝꯕꯁꯨ ꯎꯏꯁꯤꯜꯂꯤꯕ ꯃꯤꯠ ꯑꯗꯣ ꯇꯞꯅ ꯄꯥꯡꯊꯣꯔꯛꯏ꯫ ꯁꯥꯎꯒꯠꯄ ꯇꯧꯗ ꯇꯞꯅ ꯍꯥꯏꯔꯛꯏ, "ꯑꯩꯅ ꯃꯉꯣꯟꯗꯒꯤ ꯂꯥꯞꯅ ꯂꯩꯌꯨ ꯍꯥꯏꯗ꯭ꯔꯣ? ꯏꯅꯥꯎꯕ ꯂꯩꯔꯝꯗ꯭ꯔꯗꯤ ꯅꯪ ꯉꯁꯤ ꯀꯔꯤ ꯑꯣꯏꯔꯝꯅꯤ? ꯑꯩꯕꯨ ꯑꯁꯨꯛ ꯌꯥꯝ ꯋꯥꯍꯜꯂꯤꯕꯁꯤ ꯀꯩꯒꯤꯅꯣ?" "ꯑꯩ ꯂꯥꯜꯂꯦ ꯌꯥꯝꯕꯨꯡ꯫" ꯅꯣꯡꯗꯥꯏꯔꯦꯝꯕꯗꯨ ꯏꯆꯟꯕꯨ ꯃꯨꯟꯅ ꯌꯦꯡꯂꯛꯏ꯫ ꯏꯆꯟꯒꯤ ꯃꯥꯏꯊꯣꯡꯗ ꯇꯥꯔꯤꯕ ꯑꯀꯤꯕ ꯄꯥꯈꯠꯄꯒꯤ ꯃꯃꯤꯗꯨ ꯃꯌꯦꯛ ꯁꯦꯡꯅ ꯎꯕ ꯉꯝꯂꯛꯏ꯫ ꯇꯞꯅ ꯍꯥꯏꯔꯛꯏ, "ꯄꯥꯈꯠꯀꯅꯨ, ꯑꯀꯤꯕꯁꯨ ꯄꯣꯛꯀꯅꯨ꯫ ꯑꯩ ꯂꯩꯔꯤꯉꯩ ꯅꯪꯒꯤ ꯃꯥꯏꯊꯣꯡꯗ ꯑꯁꯤꯒꯨꯝꯕ ꯃꯃꯤ ꯇꯥꯍꯟꯒꯅꯨ꯫" "ꯌꯥꯝꯕꯨꯡ꯫" ꯍꯧꯖꯤꯛꯇ ꯀꯞꯊꯣꯔꯛꯂꯤ ꯏꯆꯟꯗꯣ꯫ ꯅꯣꯡꯗꯥꯏꯔꯦꯝꯕꯁꯨ ꯅꯣꯛꯃꯤ ꯅꯣꯛꯃꯤ ꯆꯦꯟꯊꯔꯛꯂꯤꯕ ꯅꯨꯄꯤ ꯃꯥꯒꯤ ꯐꯤꯔꯥꯡꯗꯣ ꯇꯩꯊꯣꯛꯄꯤꯔꯛꯏ꯫ "ꯀꯔꯤꯒꯤ ꯀꯞꯄꯤꯅꯣ? ꯀꯞꯀꯅꯨ, ꯌꯥꯝꯕꯨꯡ ꯂꯩꯔꯤꯁꯤꯗꯤ꯫" "ꯑꯩ ꯌꯥꯝ ꯄꯥꯈꯠꯈꯤ꯫ ꯑꯩꯕꯨ ꯈꯨꯗꯨꯝ ꯆꯟꯈ꯭ꯔꯕꯗꯤ ꯑꯩ ꯀꯔꯤ ꯇꯧꯒꯅꯤ ꯈꯟꯈꯤꯕꯅꯤ꯫ ꯑꯩꯒꯤ ꯈꯨꯗꯥꯡ ꯃꯤꯅ ꯄꯥꯏꯈꯤꯕꯗ ꯑꯩ ꯏꯁꯥꯁꯦ ꯌꯥꯝꯕꯨꯡꯗꯒꯤ ꯂꯥꯞꯊꯣꯛꯂꯕꯒꯨꯝ ꯐꯥꯎꯈꯤ꯫ ꯃꯁꯤꯔꯥ ꯅꯨꯄꯤꯒꯤ ꯄꯨꯟꯁꯤ? ꯑꯁꯨꯛ ꯄꯥꯡꯒꯜ ꯁꯣꯟꯕ?" "ꯏꯍꯦ, ꯃꯗꯨꯒꯤ ꯅꯪꯅ ꯋꯥꯔꯤꯕ꯭ꯔꯣ? ꯄꯥꯞ ꯆꯦꯟꯕ ꯃꯥꯒꯤ ꯈꯨꯠꯐꯝꯗꯣ ꯑꯩꯅ ꯆꯥꯝꯊꯣꯛꯈ꯭ꯔꯁꯤꯗꯤ꯫ ꯀꯔꯤꯒꯤ ꯂꯥꯞꯊꯣꯛꯂꯅꯤ? ꯍꯦꯟꯅ ꯅꯪꯕꯨ ꯅꯨꯡꯁꯤꯕ ꯍꯦꯟꯒꯠꯂꯤꯕꯅꯤ꯫ ꯑꯩꯒꯤ ꯏꯐꯝꯗ ꯅꯪꯕꯨ ꯅꯨꯡꯁꯤꯕꯒꯤ ꯃꯌꯦꯡ ꯁꯨꯡꯇꯥ ꯇꯥꯔꯣꯏ꯫ ꯅꯨꯡꯁꯤꯕꯒꯤ ꯁꯔꯨꯛ ꯅꯣꯡꯃ ꯅꯣꯡꯃꯒꯤ ꯍꯦꯟꯒꯠꯂꯛꯀꯗꯕ ꯈꯛꯇꯅꯤ꯫ ꯄꯨꯝꯅꯃꯛ ꯑꯩꯅ ꯅꯪꯕꯨ ꯃꯐꯝ ꯃꯇꯝ ꯆꯥꯅ ꯉꯥꯛꯊꯣꯛꯈꯤꯗꯕꯒꯤꯅꯤ꯫ ꯌꯥꯅꯤ ꯍꯥꯏꯗꯨꯅ ꯃꯈꯣꯏꯅ ꯎꯁꯤꯜꯂꯛꯇꯕꯅꯤ꯫ ꯍꯧꯖꯤꯛꯇꯤ ꯃꯗꯨ ꯌꯥꯔꯔꯣꯏ꯫ ꯅꯪꯒꯤꯗꯃꯛ ꯐꯣꯡꯅ ꯂꯦꯞꯂꯅꯤ꯫" "ꯑꯗꯨ ꯑꯣꯏꯔꯁꯨ ꯑꯩ ꯄꯥꯈꯠꯂꯤ ꯌꯥꯝꯅ ꯍꯧꯖꯤꯛꯁꯨ꯫ ꯁꯅꯥ ꯀꯣꯅꯨꯡꯗꯒꯤ ꯑꯩꯕꯨ ꯉꯝꯃꯤ ꯍꯥꯏꯗꯨꯅ ꯅꯝꯗꯨꯅ ꯐꯥꯗꯨꯅ ꯄꯨꯕ ꯉꯝꯂꯛꯂꯕꯅꯤ꯫ ꯀꯣꯅꯨꯡꯒꯤ ꯋꯥꯡꯃꯗꯗꯤ ꯀꯔꯤ ꯑꯣꯏꯒꯅꯤ? ꯑꯩ ꯌꯥꯝ ꯀꯤꯔꯦ ꯌꯥꯝꯕꯨꯡ꯫ ꯏꯕꯥꯅꯤ ꯂꯨꯍꯣꯡꯉꯁꯤꯔꯥ? ꯑꯩ ꯅꯪꯒꯤ ꯅꯅꯥꯛꯇ ꯂꯩꯖꯔꯒꯦ꯫" ꯅꯣꯡꯗꯥꯏꯔꯦꯝꯕꯗꯨ ꯃꯤꯠ ꯂꯥꯎꯊꯣꯔꯛꯏ꯫ ꯏꯆꯟꯁꯨ ꯃꯆꯤꯟꯗꯣ ꯄꯦꯗ꯭ꯔꯣ ꯄꯦꯗ꯭ꯔꯣ ꯉꯥꯡꯂꯤ꯫ "ꯂꯨꯍꯣꯡꯂꯒ ꯏꯪꯅ ꯆꯤꯛꯅ ꯂꯩꯈ꯭ꯔꯁꯤꯔꯥ? ꯅꯥꯎꯖꯤꯡꯂꯦꯟꯅ ꯍꯥꯏꯔꯛꯈꯤꯕꯗꯣ ꯑꯩ ꯌꯥꯝ ꯀꯤꯖꯔꯦ꯫ ꯅꯪꯅ ꯂꯨꯍꯣꯡꯕ ꯄꯜꯂꯛꯄꯁꯤꯗ ꯑꯩꯗꯤ ꯀꯩꯅꯣꯝ ꯆꯥꯅꯤꯡꯉꯛꯇꯣꯔꯦ꯫ ꯏꯆꯟ ꯃꯆꯤꯟꯗꯨ ꯆꯞ ꯂꯦꯞꯈ꯭ꯔꯦ꯫ ꯅꯣꯡꯗꯥꯏꯔꯦꯝꯕꯕꯨ ꯈꯪꯌꯦꯡ ꯌꯦꯡꯂꯛꯏ꯫ ꯀꯔꯤ ꯍꯥꯏꯕ ꯍꯧꯖꯤꯛꯀꯤꯗꯣ? ꯀꯩꯅꯣꯝ ꯆꯥꯅꯤꯡꯉꯛꯇꯧꯔꯦꯕ꯫ ꯉꯝꯃꯔꯣꯏ꯫ ꯄ꯭ꯔꯞ ꯄ꯭ꯔꯞ ꯀꯨꯝꯊꯈꯤꯒꯦ ꯇꯧꯕꯗ ꯇꯥꯞ ꯐꯥꯏ꯫ ꯏꯆꯟꯁꯨ ꯅꯣꯡꯗꯥꯏꯔꯦꯝꯕꯕꯨ ꯐꯠ ꯀꯟꯊꯣꯛꯏ꯫ ꯇꯧꯔꯛꯀꯅꯨ ꯌꯥꯝꯕꯨ꯫ ꯍꯧꯖꯤꯛꯇ ꯂꯨꯍꯣꯡꯕꯒꯤ ꯋꯥ ꯄꯜꯂꯝꯃꯒ ꯅꯪ ꯆꯦꯟꯈꯤꯒꯦ ꯇꯧꯔꯤꯗꯣ꯫ ꯌꯥꯔꯣꯏꯍꯦ ꯆꯦꯟꯈꯤꯕ꯫ ꯀꯥꯔꯟ ꯇꯥꯔꯛꯏ ꯅꯣꯡꯗꯥꯏꯔꯦꯝꯕꯗꯣ ꯏꯆꯟꯁꯨ ꯂꯠ ꯂꯠ ꯇꯧꯅ, "ꯁꯨꯝ ꯍꯥꯏꯕꯅꯤ꯫ ꯑꯁꯦꯡꯕꯒꯤ ꯍꯣꯡꯁꯦ ꯍꯥꯏꯕꯗꯤ ꯅꯠꯇꯦꯗꯅ꯫ ꯆꯥꯟꯁ ꯂꯧꯕ ꯍꯩꯕ꯭ꯔꯕꯣ ꯀꯥꯏꯅ ꯊꯣꯛꯆꯅꯤ꯫ ꯀꯥꯏꯅꯔꯁꯨ ꯀꯣꯟꯅ ꯀꯥꯏꯅꯁꯤ꯫ ꯄ꯭ꯂꯤꯖ, ꯄ꯭ꯂꯤꯖ꯫ ꯌꯥꯝꯕꯨ, ꯄ꯭ꯂꯤꯖ꯫" ꯄꯩꯅ ꯅꯣꯡꯗꯥꯏꯔꯦꯝꯕꯕꯨ ꯌꯦꯡꯂꯛꯏ꯫ ꯑꯃꯨꯛꯇꯪ ꯐꯠ ꯆꯤꯝꯕꯥꯜꯗꯨꯅ ꯅꯣꯡꯗꯥꯏꯔꯦꯝꯕꯒꯤ ꯈꯖꯥꯏꯗ ꯊꯦꯡꯂꯝꯂꯒ ꯀꯨꯝꯊꯈ꯭ꯔꯦ꯫ ꯅꯣꯡꯗꯥꯏꯔꯦꯝꯕꯁꯨ ꯈꯖꯥꯏꯗ ꯈꯨꯠ ꯊꯝꯂꯒ ꯀꯨꯝꯊꯔꯛꯏ꯫ ꯑꯉꯛꯄ ꯅꯨꯄꯤꯅꯤ ꯏꯕꯦꯝꯃ ꯅꯪꯁꯦ꯫ ꯍꯌꯦꯡꯋꯥꯏ ꯔꯣꯃꯥꯟꯁ ꯇꯧꯕ ꯅꯨꯡꯉꯥꯏꯔꯣꯏꯗꯧꯔꯤ꯫ ꯍꯌꯦꯡꯋꯥꯏꯅ ꯍꯌꯦꯡꯋꯥꯏꯒꯤ ꯊꯣꯛꯄ ꯂꯥꯛꯆꯅꯤ꯫ ꯃꯗꯨꯗ ꯀꯣꯛ ꯊꯥꯗꯕꯤꯌꯨ ꯍꯥꯏꯗꯦ꯫ ꯑꯗꯣ ꯌꯥꯝꯕꯨꯡ, ꯑꯩꯒꯤ ꯃꯣꯕꯥꯏꯜ ꯂꯩꯍꯧꯔꯦ꯫ ꯏꯅꯥꯎꯕꯅ ꯄꯨꯔꯛꯑꯝꯕꯅꯤ꯫ ꯏꯅꯥꯎꯕꯁꯦ ꯅꯨꯡꯁꯤꯔꯛꯀꯗꯧꯔꯦ꯫ ꯀꯔꯤ? ꯈꯨꯅꯝꯁꯤꯅ ꯄꯥꯛ ꯊꯥꯖꯤꯜꯂꯛꯀꯅꯤ꯫ ꯑꯁ, ꯅꯨꯡꯁꯤꯕ ꯍꯥꯏꯗꯤ ꯅꯨꯡꯁꯤꯕꯗꯣ ꯅꯠꯇꯤꯌꯦ꯫ ꯀꯩꯅꯣ, ꯋꯥꯒ ꯁꯣꯏꯕ ꯌꯥꯗꯦ, ꯇꯜꯂꯤꯍꯦ꯫ ꯌꯥꯗꯦ ꯑꯩꯗꯤ ꯋꯥ ꯁꯣꯏꯕ꯫ ꯑꯩ ꯈꯛꯇꯗ ꯅꯨꯡꯁꯤ ꯍꯥꯏꯗꯧꯕ꯫ ꯃꯤꯉꯣꯟꯗ ꯅꯨꯡꯁꯤꯕꯒ ꯌꯥꯔꯣꯏ, ꯆꯩ ꯆꯥꯅꯤ꯫ ꯑꯩꯅ ꯃꯤꯉꯣꯟꯗ ꯌꯦꯡꯉꯁꯨ ꯅꯪꯗꯤ ꯃꯤꯉꯣꯟꯗ ꯌꯦꯡꯕ ꯌꯥꯔꯣꯏ꯫ ꯉꯁꯤ ꯑꯩ ꯅꯥꯎꯖꯤꯡꯂꯦꯟ ꯍꯥꯠꯂꯒꯦ ꯈꯜꯂꯒ ꯂꯥꯛꯈꯤꯕꯅꯤ꯫ ꯏꯆꯟꯗꯣ ꯅꯣꯡꯗꯥꯏꯔꯦꯝꯕꯗ ꯆꯤꯟ ꯆꯞꯁꯤꯜꯂꯒ ꯌꯦꯡꯂꯒ ꯂꯩ꯫ ꯀꯔꯤ ꯃꯤꯠꯌꯦꯡꯅꯣ? ꯀꯩꯖꯥꯎꯔꯦꯝꯕ ꯍꯥꯏꯁꯤꯅꯤ꯫ ꯆꯥꯊꯣꯛꯎꯔꯣ ꯅꯪ ꯍꯥ? ꯆꯥꯊꯣꯛꯄꯁꯨ ꯄꯥꯝꯃꯨꯏ꯫ ꯂꯩꯔꯝꯃꯣ, ꯀꯩꯅꯣꯝ ꯄꯨꯔꯛꯀꯦ꯫ ꯍꯥꯏꯔꯝꯂꯒ ꯆꯠꯈ꯭ꯔꯦ ꯏꯆꯟꯁꯨ ꯃꯅꯥꯛꯇꯒꯤ ꯅꯣꯡꯗꯥꯏꯔꯦꯝꯕꯅ ꯆꯠꯊꯣꯛꯈ꯭ꯔꯕꯗ ꯃꯄꯤ ꯃꯔꯤꯛ ꯑꯆꯧꯕ ꯑꯃ ꯆꯦꯟꯊꯔꯛꯏ꯫ ꯃꯗꯨ ꯐꯠ ꯇꯩꯊꯣꯛꯂꯒ ꯁꯣꯔ ꯇꯞꯅ ꯍꯣꯟꯊꯖꯩ꯫ ꯄꯥꯈꯠꯈꯤꯕꯅꯤ ꯌꯥꯝꯅ ꯅꯨꯄꯤ ꯃꯍꯥꯛꯇꯣ꯫ ꯉꯁꯤ ꯃꯥꯒꯤ ꯄꯨꯟꯁꯤꯒꯤ ꯑꯔꯣꯏꯕ ꯃꯤꯀꯨꯞ ꯑꯣꯏꯔꯗ꯭ꯔꯥ ꯍꯥꯏꯅ꯫ ꯇꯥꯕ꯭ꯔꯣ? ꯏꯆꯟꯁꯨ ꯌꯦꯡꯊꯣꯔꯛꯏ꯫ ꯃꯥꯒꯤ ꯁꯒꯣꯜ ꯃꯨꯛꯇꯥ ꯁꯅꯥꯗꯣ ꯊꯧꯗꯨꯅ ꯂꯥꯛꯏ ꯅꯣꯡꯗꯥꯏꯔꯦꯝꯕ꯫ ꯏꯆꯟꯗꯣ ꯍꯔꯥꯎꯅ ꯆꯦꯟꯁꯤꯜꯂꯤ꯫ ꯅꯣꯡꯗꯥꯏꯔꯦꯝꯕꯁꯨ ꯁꯒꯣꯜꯗꯒꯤ ꯆꯣꯡꯊꯔꯛꯏ꯫ ꯊꯧꯒꯦꯔꯥ? ꯎꯝ꯫ ꯀꯥꯈꯠꯂꯣ꯫ ꯏꯆꯟꯁꯨ ꯁꯒꯣꯜꯗꯨꯗ ꯇꯣꯡꯈꯠꯂꯤ꯫ ꯇꯞꯅ ꯁꯒꯣꯜꯗꯨ ꯆꯠꯍꯜꯂꯒ ꯍꯔꯥꯎ ꯍꯔꯥꯎ ꯂꯝꯄꯥꯛꯇꯨꯗ ꯁꯥꯟꯅꯔꯤ꯫ ꯏꯅꯥꯎꯕꯅ ꯍꯜꯂꯛꯄꯗ ꯗꯌꯥꯜꯅ, "ꯀꯩꯁꯨ ꯇꯧꯍꯧꯗ꯭ꯔꯕꯣ?" "ꯇꯧꯍꯧꯗ꯭ꯔꯦ, ꯀꯞꯃꯤꯟꯅꯔꯝꯒꯗ꯭ꯔꯥ ꯈꯪꯗꯦ, ꯂꯝꯄꯥꯛꯇ ꯂꯩꯍꯧꯕꯅꯦ꯫ ꯔꯣꯃꯥꯟꯁ ꯇꯧꯔꯝꯅꯤ꯫ ꯏꯅꯦꯝꯆꯥ ꯂꯩꯁꯅꯥꯅ ꯇꯥꯈ꯭ꯔꯦ ꯄꯥꯎꯁꯦ꯫" "ꯑꯣꯏꯕ꯭ꯔꯣ?" ꯇꯥꯟꯖꯥꯗꯨꯗ ꯅꯥꯎꯖꯤꯡꯂꯦꯟꯒꯤꯗꯃꯛ ꯋꯥꯕꯤꯔꯛꯏ꯫ "ꯃꯆꯥ ꯏꯕꯨꯡꯉꯣ ꯅꯥꯎꯖꯤꯡꯂꯦꯟ, ꯅꯨꯡꯉꯥꯏꯔꯅꯤ ꯅꯪ꯫" ꯏꯁꯅꯥ ꯃꯩ ꯍꯧꯔꯤ, ꯃꯅꯥꯛꯇ ꯅꯨꯔꯩ ꯐꯝꯂꯤ꯫ ꯃꯝꯁꯤꯜꯂꯛꯂꯤꯕꯅꯤ ꯃꯇꯝꯗꯣ꯫ ꯀꯥꯗ ꯀꯤꯅ ꯐꯝꯂꯤ ꯏꯆꯟ, ꯁꯨꯃꯥꯡꯗ ꯒꯥꯔꯤ ꯈꯥꯝꯕꯒꯤ ꯃꯈꯣꯜ ꯇꯥꯔꯛꯏ꯫ ꯂꯩꯁꯅꯥ ꯐꯨꯛ ꯍꯧꯒꯠꯇꯨꯅ ꯊꯣꯔꯛꯏ꯫ ꯃꯤꯑꯣꯏ ꯈꯔꯅ ꯅꯥꯎꯖꯤꯡꯂꯦꯟꯕꯨ ꯐꯥꯗꯨꯅ ꯄꯨꯔꯛꯂꯝꯃꯤ꯫ ꯃꯌꯥꯒꯤ ꯃꯁꯛ ꯎꯕꯗ ꯂꯩꯁꯅꯥꯒꯤ ꯑꯁꯥꯎꯕ ꯍꯦꯟꯒꯠꯂꯛꯏ꯫ ꯆꯪꯁꯤꯟꯗꯨꯅ ꯅꯣꯡꯗꯥꯏꯔꯦꯝꯕꯒꯤ ꯈꯖꯥꯏꯗ ꯈꯨꯄꯥꯛꯅ ꯁꯥꯐꯨ ꯀꯟꯅ ꯊꯥꯏ꯫ "ꯋꯥꯔꯛꯇꯕ ꯃꯆꯥ! ꯀꯅꯥꯒꯤ ꯊꯧꯏꯟꯁꯤꯟꯗꯒꯤ ꯑꯩꯕꯨ ꯁꯤꯡꯅꯕꯅꯣ? ꯅꯆꯤꯟꯗꯨ ꯈꯨꯝꯃꯨ!" ꯁꯥꯐꯨ ꯀꯟꯅ ꯊꯥꯏ꯫ ꯀꯅꯥꯅꯁꯨ ꯂꯩꯁꯅꯥꯕꯨ ꯈꯥꯝꯕ ꯉꯝꯗꯦ꯫ ꯅꯤꯡꯊꯧꯔꯦꯜꯁꯨ ꯇꯨꯃꯤꯟ ꯂꯦꯞꯇꯨꯅ ꯌꯦꯡꯂꯤ꯫ ꯊꯥꯖꯗꯨ ꯃꯆꯥꯒꯤꯗꯃꯛ ꯆꯪꯁꯤꯜꯂꯛꯇꯨꯅ, "ꯂꯩꯁꯅꯥ, ꯑꯩꯒꯤ ꯏꯆꯥꯗ ꯈꯨꯠ ꯊꯥꯒꯅꯨ!" ꯂꯩꯃꯔꯦꯝꯕꯤꯅꯤ ꯈꯟꯈꯤꯗ꯭ꯔꯦ꯫ ꯊꯥꯖꯕꯨꯁꯨ ꯈꯨꯄꯥꯛꯅ ꯊꯥꯔꯛꯏ꯫ "ꯅꯆꯥ ꯋꯥꯔꯛꯅꯤ ꯈꯪꯗꯕꯤ ꯃꯃꯥ! ꯅꯪꯅꯤ ꯄꯨꯝꯅꯃꯛꯁꯤꯒꯤ ꯍꯧꯔꯛꯐꯝ꯫ ꯅꯪꯒꯨꯝꯕꯤ ꯃꯃꯥꯅ ꯄꯣꯛꯄ ꯃꯆꯥꯕꯨ ꯀꯌꯥꯝ ꯐꯒꯅꯤ? ꯂꯩꯁꯅꯥ!" ꯊꯥꯖꯗꯨ ꯈꯨꯗꯣꯝꯕꯤ ꯁꯤꯡꯂꯛꯏ꯫ ꯃꯇꯥꯡ ꯑꯁꯤ ꯌꯧꯔꯛꯂꯕꯗ ꯃꯃꯥ ꯁꯤꯖ ꯑꯃꯗꯤ ꯅꯤꯡꯊꯧꯔꯦꯜ ꯇꯨꯃꯤꯟ ꯌꯥꯏ ꯂꯩꯁꯤꯟꯕ ꯌꯥꯗ꯭ꯔꯗꯨꯅ ꯆꯪꯁꯤꯜꯂꯛꯇꯨꯅ ꯈꯥꯝꯗꯣꯛꯅꯕ ꯍꯣꯠꯅꯔꯛꯏ꯫ ꯈꯨꯠꯁꯦꯝꯅ ꯃꯆꯥꯕꯨ ꯊꯦꯝꯖꯤꯜꯂꯛꯏ꯫ "ꯂꯩꯁꯅꯥ, ꯅꯌꯥꯕꯨ ꯉꯥꯛꯄꯤꯔꯣ꯫ ꯑꯉꯥꯡꯅꯤ, ꯈꯪꯗ꯭ꯔꯗꯨꯅ ꯇꯧꯈꯤꯕꯅꯤ ꯈꯟꯗꯣꯛꯂꯣ꯫" "ꯆꯍꯤꯅ ꯅꯝꯕꯣ ꯄꯣꯔꯕ ꯃꯥꯕꯨ ꯑꯉꯥꯡꯂꯣ? ꯑꯩꯒꯤ ꯏꯊꯛ ꯀꯥꯅꯕ ꯍꯣꯠꯅꯔꯛꯄ ꯃꯥꯗꯤ ꯀꯣꯅꯨꯡꯁꯤꯗ ꯂꯩꯕ ꯌꯥꯔꯣꯏ꯫" ꯈꯨꯠꯁꯦꯝ ꯇꯨꯃꯤꯟ ꯂꯩꯁꯤꯟꯈ꯭ꯔꯦ꯫ ꯊꯥꯖ ꯕ꯭ꯔꯪ ꯁꯥꯎꯒꯠꯂꯛꯏ꯫ "ꯏꯃꯥꯁꯤ, ꯅꯆꯥ ꯋꯥꯔꯛꯄꯤꯌꯨ꯫ ꯅꯤꯡꯉꯣꯜ ꯌꯨꯝꯒꯥꯏꯕꯤ ꯑꯣꯏꯔꯤꯕꯁꯦ ꯅꯈꯣꯏꯅ ꯋꯥꯔꯛꯄ ꯋꯥꯠꯄꯒꯤꯅꯤ꯫ ꯃꯌꯨꯝ ꯄꯥꯟꯕ ꯈꯪꯗꯕꯤ ꯃꯥꯅ ꯀꯣꯅꯨꯡꯁꯤꯗ ꯍꯥꯏꯅ ꯍꯨꯝꯅ ꯄꯥꯟꯕꯒꯤ ꯑꯌꯥꯕ ꯅꯈꯣꯏꯅ ꯄꯤꯊꯣꯛꯄꯅ ꯑꯩꯈꯣꯏ ꯄꯨꯝꯅꯃꯛꯀꯤ ꯀꯣꯛꯊꯛꯇ ꯅꯦꯠꯇꯨꯅ ꯍꯤꯡꯕꯅꯤ꯫ ꯑꯩꯒꯤ ꯏꯆꯥ ꯂꯩꯁꯅꯥꯗ ꯅꯪꯒꯨꯝꯕꯤꯅ ꯑꯗꯨꯝꯕ ꯍꯥꯏꯕ ꯅꯇꯤꯛꯂꯥ? ꯁꯅꯥ ꯏꯕꯦꯝꯃ ꯂꯩꯁꯅꯥ ꯑꯩꯒꯤ ꯏꯆꯥꯅ ꯃꯅꯤꯡ ꯇꯧꯅ ꯍꯥꯏꯅ ꯍꯨꯝꯅ ꯄꯥꯟꯕꯗ ꯀꯔꯤꯁꯨ ꯂꯩꯇꯕꯤ ꯑꯇꯣꯞꯄ ꯁꯥꯒꯩꯗꯒꯤ ꯂꯥꯛꯄꯤ ꯅꯪꯅ ꯏꯆꯥꯕꯨ ꯆꯩꯕꯗꯤ ꯑꯉꯥꯡ ꯑꯣꯟꯅꯤꯡꯕ꯭ꯔꯥ?" ꯈꯨꯠꯁꯦꯝ ꯁꯥꯎꯅ ꯊꯥꯖꯕ ꯐꯨꯔꯦ꯫ ꯏꯀꯥꯏ ꯅꯨꯡꯁꯤ ꯌꯥꯅꯔꯦ ꯊꯥꯖꯗꯣ꯫ ꯃꯆꯜꯒꯤ ꯑꯁꯥꯎꯕ ꯈꯥꯝꯖꯤꯟꯒꯦ ꯈꯟꯅ ꯆꯪꯁꯤꯜꯂꯛꯈꯤꯕ ꯅꯤꯡꯊꯧꯔꯦꯜ ꯊꯥꯖꯕꯨ ꯁꯪꯗꯣꯛꯇꯨꯅ ꯌꯦꯡꯂꯛꯏ꯫ ꯂꯩꯁꯅꯥꯗꯨ ꯃꯥꯏꯊꯣꯡ ꯍꯟꯖꯤꯟꯅ ꯊꯥꯖꯕꯨ ꯌꯦꯡꯂꯛꯏ꯫ ꯁꯣꯛꯍꯟꯈ꯭ꯔꯦ ꯂꯩꯁꯅꯥꯒꯤ ꯊꯃꯣꯏ ꯊꯥꯖ ꯃꯍꯥꯛꯅ꯫ ꯃꯃꯤꯠꯇꯒꯤ ꯃꯄꯤ ꯃꯔꯤꯛ ꯇꯞꯅ ꯍꯧꯈꯤꯕ ꯋꯥꯔꯤꯒꯤ ꯃꯄꯥꯎ ꯄꯨꯗꯨꯅ ꯂꯩꯃꯥꯏ ꯇꯝꯅ ꯇꯥꯔꯛꯏ꯫ ꯇꯥꯔꯛꯂꯤꯕ ꯂꯩꯁꯅꯥꯒꯤ ꯄꯤꯔꯥꯡ ꯃꯔꯤꯛꯇꯨ ꯂꯩꯃꯥꯏ ꯌꯧꯗ꯭ꯔꯤꯉꯩ ꯅꯤꯡꯊꯧꯔꯦꯜꯒꯤ ꯈꯨꯠꯅ ꯑꯣꯈ꯭ꯔꯦ꯫ ꯃꯆꯜꯒꯤ ꯑꯋꯥꯕ ꯄꯨꯝꯕ ꯂꯣꯏꯅꯔꯤꯕ ꯄꯤꯔꯥꯡꯗꯨ ꯆꯦꯠꯅ ꯄꯥꯏꯁꯤꯜꯂꯒ ꯅꯤꯡꯊꯧꯔꯦꯜ ꯑꯁꯥꯎꯕ ꯐꯥꯊꯅꯕ ꯍꯣꯠꯅꯔꯛꯏ꯫ ꯋꯥꯍꯩ ꯃꯆꯦꯠ ꯑꯃꯠꯇ ꯍꯥꯏꯔꯝꯗ ꯂꯩꯁꯅꯥꯗꯨ ꯃꯥꯏ ꯂꯩꯗꯨꯅ ꯁꯪꯒꯥꯏꯗ ꯆꯪꯈ꯭ꯔꯦ꯫ ꯅꯤꯡꯊꯧꯔꯦꯜꯗꯨ ꯃꯃꯥ ꯃꯆꯥꯕꯨꯁꯨ ꯇꯝꯊꯤꯕ ꯃꯤꯠꯌꯦꯡ ꯌꯦꯡꯂꯛꯏ꯫ ꯃꯤꯠꯌꯦꯡꯗꯨꯅ ꯍꯥꯏꯅꯤꯡꯂꯤꯕꯗꯨ ꯈꯪꯂꯗꯨꯅ ꯃꯃꯥ ꯃꯆꯥꯗꯨ ꯁꯅꯥ ꯁꯪꯒꯥꯏꯗ ꯆꯪꯈꯤ꯫ ꯇꯧꯐꯝ ꯈꯪꯗ ꯅꯤꯡꯊꯧꯔꯦꯜ ꯃꯆꯜꯒꯤ ꯄꯤꯔꯥꯡ ꯇꯩꯔꯤꯕ ꯈꯨꯕꯥꯛꯇ ꯊꯝꯂꯒ ꯁꯣꯔ ꯁꯥꯡꯅ ꯍꯣꯟꯗꯣꯛꯇꯨꯅ ꯂꯩꯁꯅꯥꯒꯤ ꯁꯪꯒꯥꯏꯗ ꯑꯍꯥꯟꯕ ꯃꯈꯣꯡ ꯊꯥꯡꯖꯤꯜꯂꯛꯏ꯫ ꯅꯤꯡꯊꯧꯔꯦꯜ ꯆꯪꯉꯛꯄꯗ ꯅꯨꯔꯩ ꯃꯀꯣꯛ ꯅꯣꯜꯂꯤ꯫ "ꯏꯅꯤꯡꯊꯧ꯫" ꯅꯤꯡꯊꯧ ꯅꯨꯔꯩꯕꯨ ꯍꯟꯅ ꯌꯦꯡꯂꯝꯗꯦ, ꯂꯩꯁꯅꯥꯒꯤ ꯀꯥ ꯇꯝꯅ ꯂꯥꯛꯏ꯫ ꯑꯁꯥꯕ ꯃꯤꯇꯝꯒꯨꯝ ꯂꯩꯁꯅꯥ ꯐꯝꯗꯨꯅ ꯂꯩꯔꯝꯂꯤ꯫ ꯃꯕꯨꯡ ꯅꯤꯡꯊꯧꯅ ꯃꯅꯥꯛꯇ ꯆꯪꯂꯛꯄꯗ ꯂꯩꯁꯅꯥꯒꯤ ꯄꯨꯛꯅꯤꯡ ꯀꯥ ꯍꯦꯟꯅ ꯅꯨꯡꯁꯤꯔꯛꯏ꯫ ꯃꯕꯨꯡꯗꯨ ꯄꯤꯔꯥꯡ ꯈꯥꯝꯖꯤꯜꯂꯒ ꯌꯦꯡꯂꯛꯏ꯫ ꯅꯤꯡꯊꯧꯔꯦꯜ ꯇꯞꯅ ꯃꯆꯜꯒꯤ ꯃꯥꯡꯗ ꯐꯝꯊꯔꯒ ꯈꯖꯥꯏꯗ ꯈꯨꯄꯥꯛ ꯊꯝꯂꯛꯏ꯫ ꯃꯤꯀꯨꯞꯁꯤꯗ ꯃꯇꯝ ꯀꯨꯏꯅ ꯂꯥꯞꯊꯣꯛꯅꯔꯨꯔꯕ ꯃꯕꯨꯡ ꯃꯆꯜꯒꯤ ꯃꯇꯧꯗꯨ ꯃꯥꯡꯈ꯭ꯔꯦ꯫ ꯀꯪꯂꯨꯔꯕ ꯅꯨꯡꯁꯤꯕꯒꯤ ꯏꯆꯦꯜ ꯑꯃꯨꯛ ꯅꯧꯍꯧꯅꯅ ꯏꯐꯨꯠ ꯐꯥꯎꯔꯛꯂꯤ꯫ ꯆꯤꯝꯕꯥꯜ ꯊꯛ ꯊꯛ ꯅꯤꯛꯇꯨꯅ ꯃꯆꯜꯕꯨ ꯀꯧꯖꯔꯛꯏ꯫ "ꯏꯕꯨꯡꯒꯤ ꯏꯕꯦꯝꯃ ꯂꯩꯁꯅꯥ꯫" "ꯌꯥꯝꯕꯨꯡ꯫" "ꯃꯥꯂꯦꯝꯁꯤꯗ ꯈ꯭ꯋꯥꯏꯗꯒꯤ ꯃꯇꯤꯛ ꯆꯥꯗꯕ ꯃꯕꯨꯡ ꯑꯣꯏꯔꯕ ꯑꯩꯅ ꯏꯆꯜꯒꯤ ꯅꯤꯡꯕ ꯊꯨꯡꯍꯟꯕ ꯉꯝꯈꯤꯗ꯭ꯔꯦ꯫ ꯃꯗꯨꯒꯤ ꯆꯩꯅꯥꯅ ꯉꯁꯤꯁꯨ ꯃꯩꯋꯥꯏꯔꯤꯕ ꯊꯃꯣꯏꯅꯤ ꯄꯦꯟꯗꯕ ꯃꯌꯥꯝꯁꯤꯅ ꯌꯣꯝꯁꯤꯟꯈꯤꯕꯅ ꯏꯆꯜꯒꯤ ꯃꯐꯝꯗꯒꯤ ꯅꯥꯊꯩꯗꯨꯅ ꯂꯩꯔꯨꯔꯕ ꯅꯕꯨꯡꯕꯨ ꯉꯁꯤꯁꯨ ꯋꯥꯔꯧꯔꯤꯕ꯭ꯔꯥ?" "ꯌꯥꯝꯕꯨꯡ, ꯑꯩ ꯀꯅꯥꯗꯁꯨ ꯋꯥꯔꯧꯗꯦ꯫ ꯄꯨꯝꯅꯃꯛ ꯅꯣꯡꯗꯝ ꯊꯤꯕꯤ ꯅꯆꯜꯒꯤ ꯂꯥꯏꯕꯛꯇ ꯇꯝꯂꯝꯂꯕꯅꯤ꯫ ꯑꯩ ꯀꯅꯥꯕꯨꯁꯨ ꯋꯥꯔꯧꯗꯤꯌꯦ꯫" ꯀꯞꯊꯣꯔꯛꯂꯦ ꯂꯩꯁꯅꯥ꯫ ꯅꯤꯡꯊꯧꯔꯦꯜꯁꯨ ꯀꯞꯂꯦ, ꯃꯆꯥꯒꯤ ꯀꯣꯛꯇ ꯅꯥꯟꯊꯕꯤꯔꯒ꯫ "ꯃꯇꯝ ꯑꯃꯗ ꯑꯩꯅ ꯅꯐꯝꯗ ꯃꯃꯜ ꯇꯥꯡꯂꯕ ꯈꯨꯗꯣꯜ ꯑꯃꯁꯨ ꯁꯤꯟꯅꯒꯦ ꯈꯟꯈꯤ, ꯑꯗꯨꯕꯨ ꯑꯩ ꯃꯥꯏꯊꯤꯈꯤ꯫ ꯍꯤꯔꯝ ꯈꯨꯗꯤꯡꯗ ꯑꯩ ꯃꯥꯏꯊꯤꯈꯤ꯫ ꯏꯆꯜꯒꯤ ꯅꯐꯝꯗ ꯈꯨꯗꯣꯜꯗꯨꯕꯨ ꯁꯤꯟꯅꯕ ꯉꯝꯈꯤꯗꯦ꯫ ꯏꯆꯜꯒꯤ ꯊꯃꯣꯏꯒꯤ ꯃꯩꯆꯥꯛ ꯎꯅ ꯎꯅ ꯃꯨꯊꯠꯄ ꯉꯝꯈꯤꯗꯦ꯫ ꯎꯁꯤꯟꯅꯗ ꯈꯪꯁꯤꯟꯅꯗ ꯂꯦꯟꯕ ꯇꯥꯈꯤ꯫ ꯉꯁꯤꯁꯨ ꯑꯩ ꯏꯆꯜꯒꯤꯗꯃꯛ ꯂꯦꯞꯄ ꯉꯝꯈꯤꯗ꯭ꯔꯦ꯫ ꯏꯆꯜꯒꯤ ꯊꯃꯣꯏꯗ ꯐꯥꯎꯔꯝꯒꯗꯕ ꯑꯋꯥꯕꯗꯨ ꯑꯩ ꯈꯪꯉꯤꯅꯦ꯫" ꯃꯕꯨꯡꯅ ꯑꯁꯤ ꯌꯧꯅ ꯅꯨꯡꯁꯤꯕꯤꯔꯝꯕꯗ ꯂꯩꯁꯅꯥ ꯃꯔꯣꯜ ꯊꯣꯛꯈꯤꯗ꯭ꯔꯦ꯫ ꯃꯆꯜꯁꯤꯡꯒꯤ ꯀꯦꯖꯐꯝꯅꯤ ꯃꯕꯨꯡ ꯑꯣꯏꯕꯁꯤꯡ ꯅꯤꯡꯊꯧꯔꯦꯜꯅ꯫ ꯑꯁꯨꯛ ꯀꯨꯏꯕꯁꯦ ꯏꯆꯜꯒꯤ ꯑꯋꯥꯕ ꯍꯪꯗ ꯂꯩꯊꯣꯛꯂꯨꯔꯕ꯫ ꯅꯕꯨꯡꯗꯤ ꯏꯆꯜꯒꯤ ꯑꯄꯥꯝꯕ ꯑꯃꯅꯤ, ꯏꯕꯨꯡ ꯄꯤꯒꯦ꯫ ꯑꯩꯒꯤ ꯏꯆꯜ ꯂꯩꯁꯅꯥꯒꯤ ꯊꯃꯣꯏꯒꯤ ꯃꯩꯆꯥꯛ ꯍꯟꯊꯒꯗꯕ ꯊꯕꯛ ꯑꯃꯇꯪꯗꯤ ꯅꯤꯡꯊꯧꯔꯦꯜ ꯑꯩꯅ ꯍꯤꯡꯂꯤꯉꯩ ꯄꯥꯡꯊꯣꯛꯂꯝꯒꯦ꯫ ꯅꯤꯔꯣ ꯏꯆꯜꯒꯤ ꯑꯄꯥꯝꯕ ꯑꯃ꯫ ꯃꯆꯜꯒꯤ ꯊꯃꯣꯏ ꯑꯋꯥꯕꯕꯨ ꯅꯤꯡꯊꯧꯔꯦꯜꯅ ꯃꯅꯨꯡ ꯍꯨꯠꯆꯤꯟꯅ ꯈꯪꯂꯝꯂꯦ꯫ ꯑꯋꯥꯕꯅ ꯌꯣꯝꯈꯤꯕꯅ ꯃꯆꯜꯒꯤ ꯑꯋꯥꯕ ꯁꯔꯨꯛ ꯌꯥꯗ ꯂꯩꯊꯣꯛꯂꯨꯔꯕ ꯅꯤꯡꯊꯧꯅꯤ꯫ ꯑꯗꯨꯕꯨ ꯊꯦꯡꯂꯕꯁꯨ ꯊꯦꯡꯅ ꯃꯩꯆꯥꯛ ꯀꯣꯛꯅꯕ ꯃꯆꯜꯒꯤ ꯑꯄꯥꯝꯕ ꯍꯪꯉꯛꯂꯦ꯫ ꯂꯩꯁꯅꯥꯒꯤ ꯑꯄꯥꯝꯕ ꯄꯣꯠꯁꯛ ꯑꯃ ꯍꯥꯏꯔꯕꯗꯤ ꯁꯅꯥ ꯍꯣꯡꯕꯅꯤ꯫ ꯃꯁꯤ ꯅꯤꯡꯊꯧꯅꯁꯨ ꯈꯪꯏ꯫ ꯑꯗꯨꯕꯨ ꯄꯤꯕ ꯉꯝꯂꯔꯣꯏꯗꯕ ꯄꯣꯠꯁꯛ ꯑꯃꯕꯨ ꯂꯩꯁꯅꯥꯅ ꯅꯤꯔꯛꯂꯣꯏ꯫ ꯃꯕꯨꯡꯒꯤ ꯈꯨꯠ ꯄꯥꯏꯗꯨꯅ, "ꯌꯥꯝꯕꯨꯡ, ꯑꯩꯒꯤ ꯄꯥꯝꯖꯕ ꯄꯣꯠꯁꯛꯇꯣ ꯑꯩꯅ ꯐꯪꯂꯔꯣꯏꯗꯕ ꯃꯐꯝꯗ ꯂꯩꯈ꯭ꯔꯦ꯫ ꯑꯩꯒꯤ ꯈꯨꯠꯁꯤꯅ ꯂꯥꯝꯕ ꯐꯪꯂꯔꯣꯏꯗꯕ ꯂꯩꯒꯤ ꯋꯥꯡꯃꯗ ꯂꯩꯈ꯭ꯔꯦ, ꯂꯦꯞꯈ꯭ꯔꯦ꯫ ꯃꯤꯠꯁꯤꯅ ꯏꯅꯤꯡ ꯇꯝꯅ ꯌꯦꯡꯖꯕꯒꯤ ꯊꯧꯅꯥ ꯂꯩꯇ꯭ꯔꯦ꯫ ꯆꯤꯟꯁꯤꯅ ꯃꯥꯕꯨ ꯄꯥꯝꯃꯤ ꯍꯥꯏꯕ ꯉꯝꯗ꯭ꯔꯦ꯫ ꯈꯨꯠꯅ ꯊꯤꯟꯗꯨꯅ ꯄꯣꯠꯁꯛꯇꯨꯕꯨ ꯏꯐꯝꯗ ꯁꯤꯟꯅꯕꯤꯌꯨ ꯍꯥꯏꯕꯒꯤ ꯏꯇꯤꯛꯁꯨ ꯂꯩꯇ꯭ꯔꯦ꯫ ꯄꯣꯠꯁꯛꯇꯣ ꯃꯤꯒꯤ ꯃꯔꯜ ꯑꯣꯏꯈ꯭ꯔꯦ꯫" ꯅꯤꯡꯉꯝꯗꯅ ꯃꯆꯜꯕꯨ ꯌꯦꯡꯂꯛꯏ꯫ ꯁꯅꯥ ꯍꯣꯡꯕꯒꯤ ꯃꯔꯝꯗ ꯂꯩꯁꯅꯥꯅ ꯈꯪꯂꯝꯂꯕꯗ ꯍꯦꯟꯅ ꯃꯩꯆꯥꯛ ꯄꯨꯔꯛꯏ꯫ ꯑꯁꯨꯝꯅꯁꯨ ꯍꯥꯏꯔꯛꯂꯤ ꯂꯩꯁꯅꯥꯗꯣ, "ꯌꯥꯝꯕꯨꯡ ꯅꯤꯡꯊꯧ, ꯌꯥꯝꯕꯨꯡꯅ ꯅꯆꯜꯕꯨ ꯅꯨꯡꯁꯤꯕꯤꯔꯕꯗꯤ ꯑꯩꯒꯤ ꯅꯥꯛꯇ ꯂꯩꯔꯤꯕ ꯃꯥꯒꯤ ꯃꯆꯥꯁꯦ ꯑꯩꯒꯤ ꯏꯌꯥ ꯁꯅꯥꯒꯤ ꯏꯃꯧ ꯑꯣꯏꯍꯟꯕꯤꯌꯨ꯫ ꯑꯉꯥꯡ ꯑꯅꯤꯅ ꯑꯃꯠꯇ ꯑꯣꯏꯅ ꯍꯤꯡꯃꯤꯟꯅꯕ ꯎꯔꯒ ꯅꯆꯜꯒꯤ ꯑꯋꯥꯕ ꯀꯣꯛꯆꯔꯒꯦ꯫" "ꯏꯆꯜꯒꯤ ꯑꯄꯥꯝꯕꯗꯣ ꯄꯥꯡꯊꯣꯛꯂꯨ꯫ ꯌꯥꯝꯕꯨꯡꯅ ꯑꯃꯨꯛ ꯌꯦꯠꯂꯔꯣꯏ꯫ ꯑꯩꯒꯤ ꯏꯌꯥ ꯁꯅꯥꯗꯤ ꯑꯩꯅ ꯄꯣꯛꯆꯔꯕꯁꯨ ꯏꯆꯜꯒꯤ ꯑꯣꯏꯈ꯭ꯔꯕꯅꯤ꯫ ꯅꯪꯅ ꯄꯥꯝꯕ ꯇꯧꯕꯗ ꯑꯩꯅ ꯈꯨꯠ ꯊꯤꯡꯖꯤꯟꯕꯒꯤ ꯍꯛ ꯂꯩꯇꯦ꯫" ꯂꯩꯁꯅꯥꯗꯨ ꯀꯞꯅꯣꯛ ꯇꯧꯔꯛꯂꯦ꯫ ꯑꯌꯥꯕ ꯄꯤꯊꯣꯛꯂꯝꯃꯤ ꯂꯩꯁꯅꯥꯒꯤ ꯃꯐꯝꯗ ꯅꯤꯡꯊꯧꯅ꯫ ꯅꯣꯡꯗꯥꯏꯔꯦꯝꯕ ꯏꯆꯜ ꯑꯅꯤꯒꯤ ꯅꯨꯡꯁꯤ ꯂꯝꯕꯤꯗ ꯌꯦꯠꯄꯤꯅꯕ ꯀꯅꯥꯁꯨ ꯂꯩꯇ꯭ꯔꯕꯒꯨꯝ ꯇꯧꯔꯛꯂꯤ꯫ ꯑꯗꯨꯕꯨ ꯅꯣꯡꯗꯝꯕꯅ ꯀꯔꯤꯕꯨ ꯇꯝꯂꯤꯒꯕ? ꯅꯨꯃꯤꯗꯥꯡ ꯑꯊꯦꯡꯕꯗ ꯅꯣꯡꯗꯥꯏꯔꯦꯝꯕ ꯕꯦꯜꯀꯅꯤꯗ ꯐꯝꯂꯤ꯫ ꯊꯥꯖ ꯃꯥꯒꯤ ꯃꯉꯥꯜꯕꯨ ꯌꯦꯡꯂꯤ꯫ ꯅꯣꯛꯃꯤ ꯅꯣꯛꯃꯤ ꯇꯧꯏ ꯅꯥꯀꯣꯡꯗ ꯃꯣꯕꯥꯏꯜ ꯍꯥꯞꯂꯒ꯫ "ꯍꯣ, ꯌꯨꯝ ꯆꯠꯅꯤ ꯍꯥꯏꯗꯣ ꯆꯠꯊꯣꯛꯎꯔꯣ꯫ ꯍꯜꯂꯛꯄꯗ ꯑꯩꯒꯤ ꯈꯖꯤꯟ ꯕꯣꯔꯥ ꯂꯩꯔꯛꯀꯗꯧꯅꯤꯀꯣ꯫" "ꯅꯪꯅ ꯕꯣꯔꯥꯗ ꯆꯣꯞꯄꯁꯦ ꯆꯣꯞꯈ꯭ꯔꯦ ꯏꯕꯨꯡꯉꯣ꯫" "ꯆꯣꯞꯇ꯭ꯔꯗꯤ ꯀꯩꯅꯣ, ꯕꯣꯔꯥ ꯆꯣꯞꯂꯝꯕꯩ ꯕꯣꯔꯥ ꯂꯩꯕ ꯂꯥꯛꯄꯗ ꯅꯪꯕꯨ ꯎꯖꯈꯤꯕꯅꯤ꯫ ꯑꯩꯅ ꯕꯣꯔꯥꯗ ꯆꯣꯞꯄꯝꯗ꯭ꯔꯗꯤ ꯏꯕꯥꯅꯤ ꯊꯦꯡꯅꯔꯝꯒꯗ꯭ꯔꯣ? ꯍꯌꯦꯡꯋꯥꯏ ꯅꯨꯡꯇꯤꯒꯤ ꯕꯣꯔꯥ ꯍꯧꯔ ꯄꯤꯖꯗꯧꯅꯤ꯫ ꯑꯩꯗꯤ ꯅꯪꯅ ꯊꯣꯡꯕ ꯅꯠꯇ꯭ꯔꯗꯤ ꯀꯩꯝ ꯆꯥꯔꯣꯏ꯫ ꯃꯤꯒꯤ ꯃꯈꯨꯠ ꯆꯥꯕ ꯉꯝꯃꯣꯏꯀꯣ꯫ ꯑꯩꯁꯦ ꯅꯨꯡꯉꯥꯏꯅ ꯊꯝꯕꯩ ꯋꯥꯐꯝ ꯂꯩꯇꯦꯅꯦ ꯅꯪꯒꯤꯗꯨꯗꯤ꯫ ꯑꯩꯕꯨ ꯅꯈꯨꯠꯅ ꯊꯣꯡ ꯊꯥꯛꯂꯒ ꯄꯤꯖꯕꯗ ꯅꯪ ꯌꯥꯝ ꯋꯥꯔꯗ꯭ꯔꯣ? ꯏꯕꯥꯅꯤꯒꯤ ꯆꯥꯛ ꯌꯦꯟꯁꯥꯡ ꯊꯣꯡꯕꯗ ꯅꯪ ꯁꯤꯔꯗ꯭ꯔꯕ? ꯍꯣ, ꯌꯥꯔꯦꯁꯦ, ꯊꯣꯡꯒꯦ꯫ ꯅꯪꯅ ꯑꯄꯥꯝꯕꯈꯩ ꯈꯟ ꯈꯜꯂꯒ ꯊꯣꯡꯂꯒ ꯄꯤꯖꯗꯣꯏꯅꯤ꯫ ꯃꯗꯨꯇꯕꯨ ꯇꯧꯖꯒꯦꯅ ꯅꯪꯕꯨ ꯅꯨꯡꯁꯤꯔꯤꯕꯅꯤ꯫ ꯑꯗꯣ ꯊꯣꯡꯅꯥꯎ ꯃꯅꯥꯛ ꯊꯣꯔꯛꯑꯣ꯫ ꯇꯜꯂꯦ, ꯑꯩ ꯂꯩꯅꯤꯡꯗꯦꯕ, ꯇꯨꯝꯃꯗꯧꯅꯦ꯫ ꯍꯧꯒꯠꯂꯨꯔꯗꯤ ꯃꯤꯠ ꯁꯤꯡꯈ꯭ꯔꯅꯤ꯫ ꯍꯧꯒꯠꯂꯣ ꯊꯨꯅ꯫ ꯍꯧꯒꯠꯂꯦꯍꯦ, ꯃꯥꯅ ꯉꯝꯗ꯭ꯔꯤꯈꯩ ꯌꯥꯗꯦ꯫ ꯁꯥꯎꯔꯤ ꯁꯥꯎꯔꯤ ꯍꯧꯒꯠꯇꯨꯅ ꯆꯠꯂꯤ꯫ ꯊꯣꯡꯅꯥꯎꯗꯨ ꯍꯥꯡꯗꯣꯛꯂꯨꯕꯗ ꯉꯧꯔꯣꯛ ꯉꯧꯕ ꯊꯥꯕꯜꯒꯤ ꯃꯉꯥꯜ ꯌꯩꯁꯤꯜꯂꯛꯏ꯫ ꯅꯣꯡꯗꯥꯏꯔꯦꯝꯕꯅ, "ꯊꯥꯕꯜ ꯃꯉꯥꯜꯗꯨ ꯎꯔꯕꯣ? ꯍꯩꯃꯥ, ꯈꯨꯝꯂꯛꯈꯤꯗ꯭ꯔꯦ꯫ ꯇꯨꯝꯈ꯭ꯔꯕꯣ ꯃꯁꯤꯕꯣ? ꯇꯥꯕ꯭ꯔꯣ? ꯇꯥꯕ꯭ꯔꯣ?" "ꯍꯣ, ꯇꯥꯏꯌꯦ꯫ ꯀꯩ ꯍꯥꯏꯒꯦ?" "ꯏꯁ, ꯊꯥꯕꯜ ꯃꯉꯥꯜꯅ ꯌꯩꯕꯗ ꯃꯨꯟꯊꯔꯕꯣ? ꯔꯣꯃꯥꯟꯇꯤꯛ ꯈꯪꯑꯣꯏ ꯑꯣꯏꯔꯛꯏꯗ꯫ ꯃꯗꯨ ꯌꯦꯡꯍꯟꯅꯤꯡꯕꯩꯅꯦ ꯑꯩꯅ ꯊꯣꯛꯎ ꯍꯥꯏꯔꯤꯗꯣ꯫ ꯉꯁꯥꯏꯈꯩ ꯅꯕꯨꯛ ꯐꯠꯇꯃꯤꯅ ꯅꯊꯟꯗ ꯌꯦꯡꯂꯤꯅꯦꯕ ꯑꯁꯨꯛ ꯅꯤꯡꯊꯤꯖꯕ ꯊꯥꯕꯜꯁꯦ꯫ ꯄꯨꯛ ꯐꯠꯇꯦ ꯑꯃꯨꯛ ꯍꯥꯏꯕꯤꯔꯕ? ꯌꯦꯡꯉꯣ ꯅꯃꯤꯠꯇꯨ ꯄꯦꯟꯅ, ꯅꯣꯏ ꯂꯩꯀꯥꯏꯗ ꯅꯪꯕꯨ ꯄꯥꯝꯖꯕ ꯀꯌꯥꯝ ꯂꯩꯍꯧꯕ?" ꯏꯆꯟꯗꯨ ꯊꯥꯕꯜꯕꯨ ꯌꯦꯡꯂꯒ ꯈꯨꯝꯂꯛꯏ꯫ "ꯌꯥꯝ ꯂꯩꯍꯧꯕꯅꯤ, ꯃꯁꯛ ꯐꯖꯕꯁꯨ ꯌꯥꯎꯈꯤꯕꯅꯤꯗ, ꯃꯔꯝ ꯃꯣꯛꯄꯁꯨ ꯌꯥꯎꯈꯤ, ꯌꯥꯍꯣꯡ ꯏꯟꯕꯤꯗꯧꯁꯨ ꯌꯥꯎꯈꯤꯕꯅꯤ꯫ ꯃꯗꯨ ꯀꯥꯕꯛ ꯀꯥꯕꯛ ꯈꯟꯈꯤꯕꯅꯤ꯫ ꯑꯩꯈꯣꯏꯒꯤꯗꯤ ꯅꯨꯄꯤ ꯉꯥꯛꯇꯅꯤꯅ ꯑꯩ ꯅꯠꯇ꯭ꯔꯒ ꯑꯩꯈꯣꯏ ꯏꯆꯦꯒꯤ ꯅꯨꯄꯥꯗꯣ ꯌꯥꯍꯣꯡ ꯏꯟꯗꯕ ꯌꯥꯔꯣꯏ꯫ ꯅꯪꯅ ꯌꯥꯍꯣꯡ ꯏꯟꯕꯗꯤ ꯑꯣꯏꯊꯣꯛꯂꯔꯣꯏꯗꯕꯅꯤꯅ ꯑꯃꯨꯛ ꯑꯃꯨꯛꯁꯨ ꯈꯜꯂꯛꯏꯕ, ꯌꯥꯍꯣꯡ ꯏꯟꯕ ꯌꯥꯕ ꯅꯨꯄꯥ ꯑꯃ ꯊꯤꯔꯁꯤꯔꯅ꯫" "ꯑꯩꯁꯦ ꯅꯣꯏꯗ ꯌꯥꯍꯣꯡ ꯏꯜꯂꯤꯉꯝꯂꯣꯏ ꯁꯤꯔꯕ? ꯍꯌꯦꯡꯃꯛ ꯅꯣꯏꯗ ꯌꯥꯍꯣꯡ ꯏꯜꯂꯛꯎꯔꯣ? ꯉꯝꯃꯣꯏ ꯈꯜꯂꯤꯔꯕ? ꯌꯥꯝ ꯍꯧꯅꯨꯍꯦ, ꯑꯩꯕꯨ ꯀꯣꯅꯨꯡꯁꯤꯗ ꯀꯅꯥ ꯂꯩꯔꯤꯒꯦ? ꯅꯣꯏꯗ ꯌꯥꯍꯣꯡ ꯏꯟꯊꯣꯛꯂꯒ ꯂꯩꯕꯗꯤ ꯑꯣꯏꯅꯥꯒꯤ ꯊꯕꯛꯅꯤ꯫" "ꯅꯤꯡꯊꯧꯔꯦꯜꯒꯤ ꯃꯆꯥꯅꯨꯄꯥ ꯅꯣꯡꯗꯥꯏꯔꯦꯝꯕꯗꯣ ꯃꯣꯏꯔꯥꯡꯗ ꯈꯣꯡꯇꯦꯛꯄ ꯅꯨꯄꯥ ꯑꯃꯒꯤ ꯃꯆꯥꯗ ꯌꯥꯍꯣꯡ ꯏꯟꯈ꯭ꯔꯦ꯫ ꯉꯥꯡꯅꯔꯗꯤ ꯐꯖꯔꯅꯤ꯫ ꯄꯛꯆꯔꯣꯏꯗ ꯃꯗꯣ꯫ ꯇꯥꯃꯣ ꯇꯌꯥꯒꯤ ꯏꯅꯥꯎꯕꯒꯅꯁꯨ ꯂꯛꯅꯕꯗ ꯂꯣꯏꯅꯤ꯫" "ꯉꯥꯡꯅꯤꯡꯕꯈꯩ ꯉꯥꯡꯖꯁꯅꯨ, ꯂꯛꯅꯅꯤꯡꯕ ꯃꯈꯩ ꯂꯛꯅꯖꯁꯅꯨ꯫ ꯏꯀꯨꯕꯣꯛ ꯏꯅꯦꯝꯄꯣꯛꯀꯤ ꯃꯤꯅꯨꯡꯁꯤ ꯃꯈꯥꯗ ꯄꯨꯟꯁꯤꯁꯦ ꯌꯥꯝ ꯅꯨꯡꯉꯥꯏꯅ ꯃꯔꯦꯛ ꯃꯍꯥꯎ ꯊꯣꯛꯅ ꯍꯤꯡꯅꯤꯡꯂꯤꯕꯅꯤ꯫" "ꯅꯤꯉꯣꯜ ꯃꯋꯥ ꯌꯥꯍꯣꯡ ꯏꯟꯕ ꯌꯥꯝꯕꯨꯡ ꯅꯣꯡꯗꯥꯏꯔꯦꯝꯕꯧ꯫" "ꯍꯥꯎ꯫" "ꯌꯥꯝꯕꯨꯡ꯫" "ꯀꯩ ꯍꯥꯏꯒꯦ?" "ꯋꯥ ꯑꯝꯇ ꯍꯥꯏꯖꯒꯦ꯫" "ꯍꯥꯏꯌꯨ꯫" "ꯑꯗꯨꯕꯨꯔꯣ, ꯑꯩꯈꯣꯏꯗ ꯌꯥꯍꯣꯡ ꯏꯟꯕꯤꯔꯣ꯫" ꯏꯟꯊꯣꯛꯑꯒ ꯂꯣꯏꯔꯦ꯫ ꯅꯤꯉꯣꯜ ꯃꯋꯥ ꯌꯥꯝꯕꯨꯡ꯫ ꯍꯥꯎ, ꯑꯃꯨꯛꯀꯁꯨ ꯈꯨꯝꯗꯣꯛꯀꯦ, ꯍꯥꯎ꯫ ꯅꯣꯛꯃꯤꯟꯅꯩ ꯑꯅꯤꯗꯣ꯫ ꯅꯥꯎꯖꯤꯡꯂꯦꯟꯗꯤ ꯐꯃꯨꯡꯗ ꯂꯣꯡꯅ ꯍꯤꯞꯂꯤ꯫ ꯃꯍꯥꯛ ꯊꯛ ꯃꯃꯥꯕꯨ ꯃꯕꯣꯛ ꯁꯤꯖ ꯑꯃꯗꯤ ꯃꯅꯦꯝꯁꯤꯅ ꯈꯨꯠ ꯊꯥꯈ꯭ꯔꯦ꯫ ꯏꯆꯟꯒ ꯅꯣꯡꯗꯥꯏꯔꯦꯝꯕꯒ ꯃꯥꯕꯨ ꯂꯥꯛꯆꯔꯝꯕꯗꯨꯁꯨ ꯑꯃꯠꯇ ꯆꯤꯠꯊꯗ ꯅꯤꯡꯁꯤꯡꯂꯤ꯫ ꯃꯅꯥꯛꯇ ꯀꯅꯥꯁꯨ ꯆꯪꯂꯛꯇꯦ꯫ ꯃꯃꯥ ꯑꯄꯣꯛꯄꯤꯁꯨ ꯆꯪꯂꯛꯇꯦ꯫ ꯃꯆꯦꯒ ꯃꯆꯜꯒꯁꯨ ꯆꯪꯂꯛꯇꯦ꯫ ꯑꯄꯣꯛꯄ ꯃꯄꯥꯁꯨ ꯆꯪꯂꯛꯇꯦ꯫ ꯀꯅꯥꯁꯨ ꯃꯥꯒꯤ ꯑꯋꯥ ꯅꯨꯡꯉꯥꯏ ꯍꯪꯂꯛꯇꯦ, ꯃꯥꯒꯤ ꯊꯃꯣꯏ ꯊꯦꯝꯖꯤꯟꯕꯤꯔꯛꯇꯦ꯫ ꯅꯤꯡꯊꯧꯔꯦꯜꯅ ꯀꯅꯥꯗꯅꯣ ꯋꯥ ꯀꯟꯅ ꯉꯥꯡꯕꯗꯤ ꯇꯥꯔꯤ꯫ "ꯍꯩ, ꯋꯥ ꯃꯈꯥ ꯇꯥꯅ ꯇꯨꯃꯤꯟ ꯇꯨꯃꯤꯟ ꯂꯩꯅꯨ꯫ ꯑꯩꯒꯤ ꯃꯥꯌꯣꯛꯇ ꯂꯦꯞꯀꯅꯨ, ꯑꯐꯕ ꯑꯣꯏꯔꯣꯏ꯫" ꯅꯥꯎꯖꯤꯡꯂꯦꯟꯒꯤ ꯋꯥꯈꯜꯗ ꯀꯔꯤꯕꯨ ꯈꯜꯂꯤꯕ ꯀꯅꯥꯅꯁꯨ ꯈꯪꯈꯤꯗ꯭ꯔꯦ꯫ ꯃꯥꯒꯤ ꯈꯣꯡꯐꯝ ꯍꯟꯗꯣꯛꯂꯛꯀꯗꯧꯔꯤꯕ, ꯀꯔꯝꯕ ꯈꯣꯡꯊꯥꯡ ꯊꯥꯡꯂꯛꯀꯗꯧꯔꯤ ꯌꯦꯡꯕ ꯇꯥꯏ꯫ ꯁꯥ ꯂꯥꯟ ꯃꯔꯛꯇ ꯅꯨꯃꯤꯠꯁꯦ ꯍꯧꯈ꯭ꯔꯦ꯫ ꯂꯩꯁꯅꯥꯒ ꯏꯆꯟꯒꯁꯨ ꯂꯣꯏꯁꯤꯟꯕ ꯂꯣꯏꯔꯦ꯫ ꯏꯆꯟꯒꯤꯗ ꯆꯠꯀꯗꯧꯔꯦ, ꯁꯦꯝꯕ ꯁꯥꯕ ꯂꯣꯏꯔꯛꯂꯦ꯫ ꯁꯤꯟꯊꯥꯗꯨ ꯏꯆꯟꯗ ꯀꯣꯜ ꯇꯧꯔꯛꯏ꯫ "ꯅꯅꯥꯎ, ꯅꯪ ꯂꯣꯏꯁꯤꯟꯕ ꯂꯣꯏꯔꯕꯣ?" "ꯂꯣꯏꯔꯦ ꯆꯤꯆꯦ, ꯂꯥꯛꯇꯧꯔꯦ꯫" "ꯂꯥꯛꯑꯣ, ꯕꯕꯥꯁꯦ ꯉꯥꯏꯕꯗ ꯋꯥꯔꯦ꯫ ꯆꯩꯁꯨꯁꯤꯒ ꯍꯪꯒꯠ ꯍꯟꯗꯥ ꯆꯠ ꯂꯩꯔꯦ꯫ ꯁꯔꯄ꯭ꯔꯥꯏꯖ ꯇꯧꯔꯛꯀꯅꯤ ꯑꯁꯤꯗꯅꯤ ꯍꯥꯏꯔꯤꯕ꯫" "ꯇꯧꯗꯣꯏꯅꯦ, ꯁꯔꯄ꯭ꯔꯥꯏꯖꯇꯨꯁꯨ ꯄꯨꯔꯛꯇꯧꯔꯦ, ꯉꯥꯏꯔꯝꯃꯣ꯫ ꯆꯤꯆꯦꯅ ꯀꯣꯜ ꯇꯧꯔꯛꯑꯁꯨ ꯑꯩ ꯄꯥꯏꯔꯛꯑꯔꯣꯏ꯫ ꯑꯩꯅ ꯄꯥꯏꯔꯛꯑꯗꯤ ꯁꯔꯄ꯭ꯔꯥꯏꯖꯇꯣ ꯂꯤꯛ ꯑꯣꯏꯈꯤꯕ ꯌꯥꯏ꯫" "ꯃꯁꯤꯗꯤ, ꯂꯥꯛꯑꯣ, ꯂꯥꯛꯑꯣ꯫" ꯊꯝꯈ꯭ꯔꯦ ꯁꯤꯟꯊꯥꯗꯣ꯫ "ꯅꯦꯁꯤ, ꯂꯣꯏꯁꯤꯟꯕ ꯂꯣꯏꯔꯕꯣ?" ꯂꯩꯁꯅꯥ ꯂꯩꯔꯝꯗꯦ꯫ ꯏꯆꯟꯅ ꯃꯆꯨꯝ ꯇꯥꯅ ꯀꯦꯊꯔꯝꯕꯗꯨꯗ ꯈ꯭ꯋꯥꯡ ꯃꯦꯠꯂꯤ, ꯄꯤꯁꯨꯝ ꯁꯨꯛꯏ꯫ ꯏꯆꯟꯗꯨ ꯇꯧꯒꯦ ꯃꯇꯥꯒꯨꯝ ꯃꯁꯝ ꯁꯦꯝꯂꯛꯏ꯫ ꯈꯝꯕꯜꯂꯤꯕꯅꯤ ꯅꯣꯡꯗꯥꯏꯔꯦꯝꯕꯗꯤ꯫ ꯏꯆꯟꯅ, "ꯅꯦꯁꯤ, ꯑꯩ ꯂꯣꯏꯔꯦ, ꯊꯣꯛꯑꯁꯦ꯫" "ꯀꯩꯒꯤꯅꯣ ꯑꯗꯨ ꯌꯥꯝ ꯀꯦꯔꯤꯗꯤ?" ꯁꯥꯎꯔꯞ ꯍꯪꯂꯛꯄꯅꯤ꯫ "ꯀꯦꯗ꯭ꯔꯗꯤ ꯀꯩꯅꯣ, ꯅꯣꯡ ꯐꯥꯗꯣꯛ ꯌꯨꯝꯗ ꯆꯠꯄꯕꯣ ꯆꯝꯃꯣꯠ ꯆꯝꯃꯣꯠ ꯆꯠꯀꯗ꯭ꯔꯣ? ꯑꯎꯕ ꯃꯤꯅ ꯏꯆꯟꯁꯦ ꯀꯣꯅꯨꯡꯗ ꯂꯩꯕꯗꯩ ꯐꯖꯊꯣꯛꯑꯦ ꯍꯥꯏꯅꯍꯟꯗꯣꯏꯕ꯫ ꯑꯩꯕꯨ ꯑꯣꯠꯂꯒ ꯅꯪꯅ ꯅꯨꯡꯉꯥꯏꯔꯤꯁꯤꯅ ꯀꯃꯥꯏꯅ ꯇꯧꯕꯅꯣ?" "ꯑꯦ, ꯑꯩꯅ ꯀꯦꯕꯁꯦ ꯅꯪꯉꯣꯟꯗ ꯑꯣꯠꯄ꯭ꯔꯣ? ꯀꯩ ꯆꯥꯟꯅꯔꯤꯒꯦ? ꯆꯠꯊꯣꯛꯑꯦ꯫ ꯀꯦꯊꯣꯛꯇꯅ ꯀꯦꯕꯅꯤ꯫ ꯑꯩꯒꯤ ꯅꯨꯄꯤꯁꯦ ꯐꯖꯩ ꯍꯥꯏꯌꯣ, ꯑꯗꯨꯗꯤ ꯅꯠꯇꯦ, ꯑꯣꯠꯂꯤ꯫ ꯆꯥꯎꯈꯠꯇꯕ ꯇꯧꯔꯛꯀꯅꯨ꯫ ꯈꯔꯁꯨ ꯊꯃꯣꯏ ꯆꯥꯎꯊꯣꯛꯑꯣ꯫ ꯂꯩꯀꯥꯏ ꯂꯥꯜꯍꯧꯕ ꯃꯌꯥꯝꯗꯨꯒꯤ ꯃꯥꯡꯗ ꯐꯖꯕ ꯅꯁꯛꯇꯣ ꯄꯨꯊꯣꯛꯑꯒ ꯅꯃꯥꯏ ꯊꯦꯛꯀꯠꯂ ꯆꯠꯀꯦ ꯁꯤꯔꯣ?" "ꯆꯠꯇꯣꯏꯅꯤ ꯀꯩꯅꯣ, ꯆꯥꯛꯅꯍꯟꯗꯣꯏꯅꯤ꯫ ꯃꯁꯤ ꯏꯌꯥ ꯁꯅꯥ ꯂꯥꯛꯂꯝꯃꯤꯌꯦ꯫" "ꯑꯧꯅꯦ, ꯁꯤ ꯊꯤꯟꯗꯣꯛꯀꯦꯅ ꯂꯥꯛꯏꯕ꯫" "ꯐꯔꯦ, ꯐꯔꯦ꯫ ꯍꯩꯃꯥ, ꯏꯃꯧꯁꯦ ꯉꯁꯤꯗꯤ ꯑꯣꯟꯊꯣꯛꯅ ꯐꯖꯈ꯭ꯔꯦꯗ, ꯄꯥꯈꯪꯅ ꯉꯥꯎꯅꯔꯅꯤ꯫" ꯂꯩꯁꯅꯥꯗꯨ ꯅꯣꯡꯗꯥꯏꯔꯦꯝꯕꯕꯨ ꯆꯥꯛꯍꯟꯒꯦ ꯍꯥꯏꯗꯨꯅ ꯍꯥꯏꯒꯦ ꯌꯥꯎꯅ ꯍꯥꯏꯔꯛꯂꯤꯕꯅꯤ꯫ ꯏꯆꯟꯁꯨ ꯃꯗꯨ ꯈꯪꯉꯤ꯫ ꯅꯣꯡꯗꯥꯏꯔꯦꯝꯕꯗꯤ ꯁꯨꯛꯊꯩ꯫ ꯍꯔꯥꯎ ꯍꯔꯥꯎ ꯊꯣꯔꯛꯇꯨꯅ ꯁꯨꯃꯥꯡꯗ ꯈꯥꯝꯂꯤꯕ ꯒꯥꯔꯤꯗ ꯀꯥꯈꯠꯈ꯭ꯔꯦ꯫ ꯂꯩꯁꯅꯥꯗꯨ ꯃꯤꯡꯁꯦꯜ ꯍꯥꯏꯊꯔꯛꯂꯒ ꯃꯌꯥꯕꯨ ꯌꯦꯡꯗꯨꯅ ꯍꯥꯏꯔꯛꯏ, "ꯐꯖꯅ ꯂꯩꯔꯝꯃꯨꯀꯣ꯫" "ꯍꯣꯏ, ꯑꯗꯣ ꯅꯦꯁꯤ, ꯆꯦꯛꯁꯤꯟꯅ ꯆꯠꯂꯨꯀꯣ꯫ ꯃꯤ ꯃꯆꯥ ꯂꯩꯁꯥꯕꯤꯗꯣ ꯑꯃꯨꯛ ꯐꯠꯇ ꯅꯨꯡꯗ ꯊꯣꯛꯀꯅꯤ꯫" ꯃꯌꯥꯒꯤ ꯋꯥꯍꯩꯁꯤꯗꯤ ꯂꯩꯁꯅꯥꯗꯨ ꯅꯣꯛꯅꯤꯡꯕ ꯈꯥꯡꯖꯤꯟꯕ ꯉꯝꯗ꯭ꯔꯗꯨꯅ ꯅꯣꯛꯆꯩ꯫ ꯏꯆꯟꯁꯨ ꯆꯦꯞꯊꯗꯨꯅ ꯃꯥꯒꯤ ꯌꯥꯝꯕꯨꯡꯒꯤ ꯃꯇꯧꯕꯨ ꯌꯦꯡꯖꯔꯛꯏ꯫ ꯈꯝꯕꯜꯂꯤꯕ ꯃꯇꯧꯗꯣ ꯅꯨꯡꯁꯤꯕꯅꯁꯨ ꯂꯣꯏꯔꯦ꯫ ꯂꯩꯁꯅꯥ ꯎꯍꯟꯗ ꯃꯆꯤꯟ ꯐꯠ ꯇꯨꯝꯊꯣꯔꯛꯏ ꯏꯆꯟ꯫ ꯅꯣꯡꯗꯥꯏꯔꯦꯝꯕꯗꯣ ꯃꯤꯠ ꯂꯥꯎꯊꯣꯔꯛꯏ꯫ ꯗ꯭ꯔꯥꯏꯚꯔꯗꯨꯅ ꯂꯩꯁꯅꯥꯒ ꯏꯆꯟꯒꯕꯨ ꯄꯨꯗꯨꯅ ꯆꯠꯄ ꯍꯧꯈ꯭ꯔꯦ꯫ ꯅꯣꯡꯗꯥꯏꯔꯦꯝꯕ ꯆꯦꯟꯆꯠ ꯇꯧꯗꯨꯅ ꯂꯝꯕꯤ ꯃꯌꯥꯗ ꯂꯦꯞꯐꯧꯏ꯫ ꯏꯆꯟꯅ ꯀꯣꯜ ꯇꯧꯔꯛꯏ꯫ "ꯌꯥꯝꯕꯨꯡ, ꯆꯠꯂꯨꯈꯤꯒꯦ ꯑꯩ꯫ ꯌꯥꯝ ꯈꯝꯕꯟꯒꯅꯨ, ꯄꯨꯟꯁꯤꯒꯤ ꯆꯠꯈꯤꯗꯧ ꯅꯠꯇꯦ꯫ ꯀꯣꯜ ꯑꯗꯨꯝ ꯄꯥꯏꯌꯣ ꯑꯗꯨꯗꯤ꯫" "ꯍꯣꯏ꯫" ꯆꯤꯡꯂꯒ ꯍꯥꯏꯔꯛꯄꯅꯤ꯫ ꯏꯆꯟꯒꯤ ꯌꯨꯝꯗꯁꯨ ꯁꯅꯥ ꯍꯣꯡꯕꯗꯣ ꯆꯩꯁꯨ ꯄꯥꯏꯗꯨꯅ ꯊꯣꯡꯒꯥꯜꯗ ꯂꯦꯞꯂꯤ꯫ ꯃꯆꯥ ꯂꯥꯛꯄ ꯉꯥꯏꯔꯤ꯫